ꯑꯍꯥꯟꯕꯗ ꯃꯌꯥꯝꯕꯨ ꯆꯦꯁꯝ ꯅꯋꯥꯖꯅ ꯇꯔꯥꯝꯅ ꯑꯣꯛꯆꯔꯤ ꯑꯃꯗꯤ ꯏꯀꯥꯏ ꯈꯨꯝꯅꯕ ꯎꯠꯆꯔꯤ꯫ ꯉꯁꯤꯗꯤ ꯒꯨꯖꯔꯥꯠꯀꯤ ꯌꯥꯝꯅ ꯊꯃꯣꯏ ꯀꯥꯏꯒꯗꯕ ꯋꯥꯔꯤ ꯑꯃꯈꯛ ꯄꯨꯗꯨꯅ ꯂꯥꯛꯆꯔꯤ꯫ ꯃꯌꯥꯝꯅ ꯑꯩꯒꯤ ꯚꯤꯗꯤꯑꯣꯁꯤ ꯂꯥꯏꯛ ꯇꯧꯕꯤꯗꯨꯅ ꯁꯄꯣꯔꯠ ꯇꯧꯕꯤꯌꯨ ꯍꯥꯏꯖꯔꯤ꯫ ꯍꯧꯖꯤꯛꯇꯤ ꯋꯥꯔꯤꯁꯤ ꯂꯧꯕꯤꯔꯁꯤ꯫ ꯁꯣꯛ 2018ꯅꯤ꯫ ꯒꯨꯖꯔꯥꯠꯀꯤ ꯄꯇꯟ ꯗꯤꯁꯇ꯭ꯔꯤꯛꯀꯤ ꯃꯅꯨꯡꯗ ꯂꯩꯕ ꯀꯜꯌꯥꯟ ꯀꯧꯕ ꯈꯨꯡꯒꯪꯁꯤꯗ ꯄꯇꯦꯜꯒꯤ ꯐꯦꯃꯤꯂꯤꯁꯤ ꯂꯩ꯫ ꯏꯃꯨꯡꯁꯤꯗ ꯌꯨꯝꯒꯤ ꯈ꯭ꯋꯥꯏꯗꯒꯤ ꯑꯍꯜ ꯅꯔꯦꯟꯗ꯭ꯔ ꯄꯇꯦꯜꯒ ꯂꯣꯏꯅꯅ ꯃꯍꯥꯛꯀꯤ ꯂꯣꯏꯅꯕꯤ ꯃꯙꯨꯕꯟ ꯄꯇꯦꯜ, ꯃꯆꯥꯅꯨꯄꯥ ꯖꯤꯒꯔ ꯄꯇꯦꯜ ꯑꯃꯁꯨꯡ ꯃꯆꯥꯅꯨꯄꯤ ꯀꯤꯟꯅꯔꯤ ꯄꯇꯦꯜ ꯂꯩ꯫ ꯅꯔꯦꯟꯗ꯭ꯔ ꯄꯇꯦꯜꯒꯤ ꯃꯆꯥꯅꯨꯄꯥ ꯖꯤꯒꯔ ꯄꯇꯦꯜ ꯌꯨꯝ ꯀꯩ ꯄꯥꯜꯂꯕ ꯅꯨꯄꯥ ꯑꯃꯈꯛꯅꯤ꯫ ꯃꯍꯥꯛꯀꯤ ꯂꯣꯏꯅꯕꯤꯒꯤ ꯃꯤꯡ ꯚꯨꯃꯤ ꯄꯇꯦꯜ ꯀꯧꯏ꯫ ꯂꯨꯍꯣꯡꯂꯕ ꯃꯇꯨꯡꯗ ꯚꯨꯃꯤ ꯑꯃꯁꯨꯡ ꯖꯤꯒꯔꯒꯤ ꯃꯆꯥꯅꯨꯄꯤ ꯑꯃ ꯐꯪꯖꯔꯝꯃꯤ, ꯃꯃꯤꯡꯅ ꯃꯍꯤ ꯄꯇꯦꯜ ꯀꯧꯏ꯫ ꯅꯔꯦꯟꯗ꯭ꯔ ꯄꯇꯦꯜꯒꯤ ꯑꯍꯃꯗꯥꯕꯥꯗꯇ ꯌꯥꯝꯅ ꯆꯥꯎꯕ ꯑꯥꯏꯔꯟ ꯑꯃꯁꯨꯡ ꯁ꯭ꯇꯤꯜꯒꯤ ꯕꯤꯖꯤꯅꯦꯁ ꯂꯩ꯫ ꯃꯆꯥꯅꯨꯄꯥ ꯖꯤꯒꯔ ꯄꯇꯦꯜ ꯃꯄꯥꯒꯤ ꯕꯤꯖꯤꯅꯦꯁ ꯑꯁꯤꯗ ꯌꯥꯎꯗꯨꯅ ꯃꯈꯥ ꯇꯥꯅ ꯕꯤꯖꯤꯅꯦꯁ ꯑꯁꯤ ꯄꯥꯛꯊꯣꯛ ꯆꯥꯎꯊꯣꯛꯅꯕ ꯍꯣꯠꯅꯕꯗ ꯃꯇꯦꯡ ꯄꯥꯡꯗꯨꯅ ꯂꯩ꯫ ꯅꯔꯦꯟꯗ꯭ꯔ ꯄꯇꯦꯜꯒꯤ ꯃꯆꯥꯅꯨꯄꯤ ꯀꯤꯟꯅꯔꯤ ꯄꯇꯦꯜ ꯂꯥꯏꯔꯤꯛ ꯂꯥꯏꯁꯨ ꯇꯝꯕ ꯂꯣꯏꯗꯨꯅ ꯗꯦꯟꯇꯤꯁ ꯑꯣꯏꯔꯝꯃꯤ꯫ ꯏꯃꯨꯡꯁꯤꯒꯤ ꯃꯤꯑꯣꯏ ꯑꯌꯥꯝꯕ ꯂꯥꯏꯔꯤꯛ ꯂꯥꯏꯁꯨꯒꯤ ꯃꯉꯥꯜ ꯐꯪꯂꯕ ꯃꯤꯑꯣꯏ ꯉꯥꯛꯇꯅꯤ ꯍꯥꯏꯕ ꯌꯥꯏ, ꯑꯃꯁꯨꯡ ꯄꯩꯁꯥꯁꯨ ꯃꯇꯤꯛ ꯆꯥꯅ ꯄꯥꯏꯕ ꯏꯃꯨꯡ ꯑꯃꯈꯛꯁꯨꯅꯤ꯫ ꯃꯔꯝ ꯑꯁꯤꯅ ꯃꯈꯣꯏꯒꯤ ꯄꯨꯟꯁꯤ ꯃꯍꯤꯡꯁꯤ ꯌꯥꯝꯅ ꯅꯨꯡꯉꯥꯏꯅ ꯅꯣꯛꯇꯅ ꯈꯦꯗꯅ ꯍꯤꯡꯕ ꯄꯨꯟꯁꯤ ꯃꯍꯤꯡ ꯑꯃꯈꯛꯅꯤ꯫ ꯑꯗꯨꯕꯨ 2018ꯒꯤ ꯑꯣꯛꯇꯣꯕꯔ ꯊꯥꯗ ꯃꯁꯥ ꯃꯎ ꯐꯅ ꯂꯩꯔꯝꯕ ꯃꯁꯥꯒꯤ ꯆꯍꯤ 34 ꯁꯨꯔꯕ ꯖꯤꯒꯔ ꯄꯇꯦꯜ ꯏꯈꯪ ꯈꯪꯍꯧꯗꯅ ꯃꯁꯥꯗ ꯅꯨꯡꯉꯥꯏꯇꯕ ꯑꯃ ꯐꯥꯎꯔꯛꯂꯝꯃꯤ꯫ ꯃꯍꯥꯛꯀꯤ ꯍꯛꯆꯥꯡꯗ ꯃꯊꯣꯡ ꯃꯔꯝ ꯈꯪꯗꯅ ꯅꯦ ꯅꯥ ꯇꯥꯗꯕ, ꯇꯧꯐꯝ ꯈꯪꯗꯕ ꯑꯃꯈꯛ ꯐꯥꯎꯔꯝꯃꯤ꯫ ꯃꯍꯥꯛꯁꯤ ꯁꯤꯖꯔꯁꯨ ꯇꯧꯔꯝꯃꯤ, ꯑꯗꯨꯒ ꯈꯧꯔꯤ ꯈꯅꯥꯎꯁꯨ ꯌꯥꯝꯅ ꯇꯣꯏꯅ ꯇꯣꯏꯅ ꯀꯪꯂꯝꯃꯤ꯫ ꯁꯤꯖꯔꯁꯤ ꯃꯅꯤꯄꯨꯔꯤꯗ ꯏꯁꯥꯗ ꯈꯪꯆꯤꯡ ꯆꯤꯡꯕ ꯍꯥꯏꯅ ꯍꯥꯏꯖꯔꯒꯦ, ꯆꯞ ꯆꯥꯕ ꯂꯣꯟꯗꯥꯁꯤ ꯑꯩ ꯈꯪꯖꯗ꯭ꯔꯦ꯫ ꯃꯁꯤꯗꯁꯨ ꯅꯠꯇꯅ ꯖꯤꯒꯔ ꯄꯇꯦꯜꯒꯤ ꯃꯍꯥꯛꯀꯤ ꯃꯤꯠꯀꯤ ꯎꯕ ꯉꯝꯕꯒꯤ ꯁꯛꯇꯤꯁꯨ ꯇꯞꯅ ꯇꯞꯅ ꯁꯨꯝ ꯍꯟꯊꯔꯛꯂꯝꯃꯤ꯫ ꯃꯁꯤꯅ ꯃꯔꯝ ꯑꯣꯏꯔꯒ ꯖꯤꯒꯔ ꯄꯇꯦꯜꯅ ꯀꯩꯒꯨꯝꯕ ꯄꯣꯠꯁꯛ ꯑꯃ ꯎꯅꯕ ꯍꯣꯠꯅꯕꯗꯁꯨ ꯑꯋꯥꯕ ꯑꯃꯈꯛ ꯑꯣꯏꯔꯝꯃꯤ꯫ ꯃꯄꯥ ꯃꯃꯥꯅ ꯖꯤꯒꯔꯕꯨ ꯍꯣꯁꯄꯤꯇꯥꯜꯗ ꯄꯨꯔꯛꯇꯨꯅ ꯑꯅꯥꯕ ꯑꯁꯤ ꯆꯦꯛꯑꯞ ꯇꯧꯔꯝꯃꯤ꯫ ꯑꯍꯃꯗꯥꯕꯥꯗꯀꯤ ꯗꯣꯛꯇꯔ ꯀꯌꯥ ꯑꯃꯅ ꯖꯤꯒꯔ ꯄꯇꯦꯜꯒꯤ ꯃꯈꯜ ꯃꯈꯥ ꯀꯌꯥ ꯑꯃꯒꯤ ꯇꯦꯁ ꯇꯧꯔꯝꯃꯤ, ꯑꯗꯨꯕꯨ ꯇꯦꯁ ꯈꯨꯗꯤꯡꯃꯛꯀꯤ ꯔꯤꯄꯣꯔꯠ ꯅꯣꯔꯃꯦꯜ ꯂꯣꯏꯅ ꯑꯣꯏꯔꯝꯃꯤ꯫ ꯇꯦꯁ ꯔꯤꯄꯣꯔꯠ ꯑꯁꯤꯒꯤ ꯃꯇꯨꯡ ꯏꯟꯅꯗꯤ ꯖꯤꯒꯔꯗ ꯑꯅꯥꯕ ꯑꯃꯠꯇ ꯂꯩꯇꯦ ꯍꯥꯏꯕꯅꯤ꯫ ꯖꯤꯒꯔꯒꯤ ꯃꯁꯥꯗ ꯐꯥꯎꯔꯤꯕ ꯅꯨꯡꯉꯥꯏꯇꯕ ꯃꯌꯥꯝꯁꯤ ꯑꯍꯥꯟꯕ ꯑꯣꯏꯅ ꯇꯧꯕꯅꯤ, ꯃꯃꯥꯡꯗ ꯑꯃꯨꯛꯇ ꯇꯧꯈꯤꯗ꯭ꯔꯤ꯫ ꯖꯤꯒꯔ ꯇꯨꯡꯗ ꯃꯥꯏ ꯄꯥꯛꯂꯛꯀꯗꯕ ꯄꯣꯇꯦꯟꯁꯤꯌꯦꯜ ꯂꯩꯕ ꯅꯍꯥ ꯑꯣꯏꯔꯤꯕ ꯃꯤꯑꯣꯏ ꯑꯃꯈꯛꯅꯤ, ꯑꯗꯨꯕꯨ ꯌꯨꯝ ꯀꯩ ꯄꯥꯜꯂꯕ ꯃꯇꯨꯡ ꯏꯈꯪ ꯈꯪꯍꯧꯗꯅ ꯃꯍꯥꯛꯀꯤ ꯃꯁꯥꯁꯤ ꯅꯨꯡꯉꯥꯏꯔꯛꯇꯕ ꯍꯧꯔꯛꯈꯤꯕꯅꯤ ꯑꯃꯁꯨꯡ ꯗꯣꯛꯇꯔꯅ ꯈꯪꯗꯣꯛꯄ ꯉꯝꯗꯕ ꯃꯈꯜꯒꯤ ꯑꯅꯥꯕ ꯑꯃꯁꯨ ꯑꯣꯏꯔꯝꯃꯤ꯫ ꯃꯇꯝꯁꯤ ꯇꯞꯅ ꯇꯞꯅ ꯁꯨꯝ ꯍꯧꯈꯤꯔꯝꯃꯤ, ꯑꯗꯨꯕꯨ ꯖꯤꯒꯔ ꯄꯇꯦꯜꯒꯤ ꯑꯅꯥꯕꯁꯤꯗ ꯍꯤꯗꯥꯛ ꯑꯃꯠꯇꯒꯤ ꯀꯥꯟꯅꯐꯝ ꯂꯩꯔꯝꯗꯦ꯫ ꯅꯣꯡꯃ ꯅꯣꯡꯃꯒꯤ ꯖꯤꯒꯔꯒꯤ ꯍꯛꯆꯥꯡ ꯁꯣꯟꯖꯤꯟꯕ ꯍꯦꯜꯂꯛꯂꯝꯃꯤ꯫ ꯃꯍꯥꯛꯀꯤ ꯈꯧꯔꯤ ꯈꯅꯥꯎꯁꯤ ꯁꯨꯝ ꯁꯨꯝ ꯀꯪꯕ ꯍꯦꯟꯖꯜꯂꯛꯂꯝꯃꯤ꯫ ꯃꯔꯝ ꯑꯁꯤꯅ ꯕꯣꯇꯜ ꯑꯃꯗ ꯒ꯭ꯂꯨꯀꯣꯁ ꯏꯁꯤꯡꯒ ꯃꯤꯛꯁ ꯇꯧꯗꯨꯅ ꯃꯅꯥꯛꯇ ꯊꯝꯃꯤ ꯑꯃꯁꯨꯡ ꯈꯔ ꯈꯔ ꯀꯥꯟꯅꯔꯒ ꯒ꯭ꯂꯨꯀꯣꯁꯁꯦ ꯑꯗꯨꯝ ꯊꯛꯂꯝꯃꯤ꯫ ꯖꯤꯒꯔꯒꯤ ꯐꯤꯕꯝꯁꯤ ꯎꯕꯗ ꯃꯍꯥꯛꯀꯤ ꯂꯣꯏꯅꯕꯤꯁꯨ ꯋꯥꯈꯜ ꯌꯥꯝꯅ ꯋꯥꯖꯔꯝꯃꯤ꯫ ꯐꯦꯃꯤꯂꯤꯅ ꯇꯣꯉꯥꯟ ꯇꯣꯉꯥꯟꯕ ꯑꯆꯧꯕ ꯍꯣꯁꯄꯤꯇꯥꯜ ꯀꯌꯥꯗ ꯖꯤꯒꯔꯒꯤ ꯆꯦꯛꯑꯞ ꯇꯧꯗꯨꯅ ꯍꯟꯖꯟ ꯍꯟꯖꯟ ꯃꯐꯝ ꯀꯌꯥ ꯑꯃꯗ ꯇꯦꯁ ꯇꯧꯔꯕꯁꯨ ꯔꯤꯖꯜꯇꯤ ꯍꯥꯃꯨ ꯍꯥꯃꯨ ꯅꯣꯔꯃꯦꯜ ꯉꯥꯛꯇ ꯂꯥꯛꯏ꯫ ꯗꯣꯛꯇꯔꯁꯨ ꯐꯤꯕꯝꯁꯤꯗ ꯃꯀꯣꯛ ꯉꯥꯎꯔꯝꯃꯤ꯫ ꯖꯤꯒꯔꯒꯤ ꯑꯅꯥꯕꯁꯤ ꯀꯔꯤ ꯑꯣꯏꯗꯣꯏꯅꯣ ꯍꯥꯏꯕ ꯗꯣꯛꯇꯔꯁꯨ ꯒ꯭ꯌꯥꯟ ꯇꯥꯖꯔꯝꯗꯦ꯫ ꯃꯇꯧ ꯑꯁꯨꯝꯅ ꯊꯥ 7-8ꯗꯤ ꯍꯧꯈꯤꯔꯝꯃꯤ꯫ 2019ꯒꯤ ꯃꯦꯒꯤ ꯇꯥꯡ 4ꯗ ꯅꯔꯦꯟꯗ꯭ꯔ ꯄꯇꯦꯜꯒꯤ ꯐꯦꯃꯤꯂꯤ ꯂꯣꯏꯅꯃꯛ ꯃꯍꯥꯛꯀꯤ ꯃꯌꯥꯝꯕꯒꯤ ꯌꯨꯝꯗ ꯆꯠꯂꯝꯃꯤ꯫ ꯃꯌꯥꯝꯕꯁꯨ ꯄꯇꯟ ꯗꯤꯁꯇ꯭ꯔꯤꯛꯇ ꯂꯩ꯫ ꯐꯦꯃꯤꯂꯤ ꯃꯦꯝꯕꯔꯁ ꯃꯌꯥꯝꯁꯤ ꯅꯔꯦꯟꯗ꯭ꯔ ꯄꯇꯦꯜꯒꯤ ꯃꯌꯥꯝꯕꯒꯤ ꯌꯨꯝꯁꯤꯗ ꯅꯨꯃꯤꯠꯁꯤꯃꯗꯤ ꯑꯍꯤꯡ ꯂꯩꯔꯒ ꯊꯪꯅꯕ ꯅꯨꯃꯤꯠꯇ ꯃꯈꯣꯏꯒꯤ ꯍꯧꯔꯛꯐꯝ ꯑꯣꯏꯔꯤꯕ ꯈꯨꯡꯒꯪꯁꯤꯗ ꯆꯠꯇꯨꯅ ꯖꯤꯒꯔ ꯄꯇꯦꯜꯒꯤ ꯃꯁꯥꯗ ꯂꯩꯔꯤꯕ ꯅꯨꯡꯉꯥꯏꯇꯕꯁꯤ ꯊꯨꯅ ꯐꯍꯟꯕꯤꯅꯕ ꯀꯨꯜ ꯗꯦꯕꯤ ꯃꯟꯗꯤꯔꯗ ꯆꯠꯇꯨꯅ ꯂꯥꯏ ꯈꯨꯔꯨꯝꯅꯕꯒꯤ ꯐꯤꯔꯦꯞ ꯑꯃꯈꯛ ꯂꯧꯔꯝꯃꯤ꯫ ꯅꯔꯦꯟꯗ꯭ꯔ ꯄꯇꯦꯜꯒꯤ ꯍꯧꯔꯛꯐꯝ ꯈꯨꯡꯒꯪꯁꯤꯅ ꯔꯥꯖꯀꯣꯠ ꯗꯤꯁꯇ꯭ꯔꯤꯛꯀꯤ ꯙꯥꯔꯣꯖꯤ ꯍꯥꯏꯔꯤꯕ ꯃꯐꯝꯁꯤꯗꯒꯤꯅꯤ꯫ ꯃꯊꯪꯒꯤ ꯅꯨꯃꯤꯠ ꯍꯥꯏꯕꯗꯤ 2019ꯒꯤ ꯃꯦꯒꯤ ꯇꯥꯡ 5ꯗ ꯏꯃꯨꯡ ꯃꯅꯨꯡꯒꯤ ꯃꯤꯑꯣꯏꯁꯤꯡ ꯑꯌꯨꯛ ꯉꯟꯅ ꯍꯧꯒꯠꯂꯝꯃꯤ ꯑꯃꯁꯨꯡ ꯈꯨꯡꯒꯪꯗ ꯆꯠꯅꯕ ꯁꯦꯝ ꯁꯥꯔꯝꯃꯤ꯫ ꯑꯗꯨꯕꯨ ꯑꯃꯨꯛ ꯍꯟꯅ ꯖꯤꯒꯔꯒꯤ ꯃꯁꯥꯗꯨ ꯁꯤꯖꯔ ꯇꯧꯔꯛꯂꯝꯃꯤ꯫ ꯃꯇꯝꯁꯤꯗ ꯖꯤꯒꯔꯒꯤ ꯃꯆꯟꯅꯨꯄꯤ ꯀꯤꯟꯅꯔꯤ ꯄꯇꯦꯜ ꯃꯕꯨꯡꯒꯤ ꯃꯅꯥꯛꯁꯤꯗ ꯂꯩ꯫ ꯀꯤꯟꯅꯔꯤꯅ ꯃꯕꯨꯡꯗ, "ꯑꯩꯉꯣꯟꯗ ꯍꯤꯗꯥꯛ ꯑꯃ ꯂꯩ, ꯃꯁꯤ ꯆꯥꯔꯒꯗꯤ ꯅꯨꯡꯉꯥꯏꯇꯕꯗꯨ ꯐꯈꯤꯕꯁꯨ ꯌꯥꯏ" ꯍꯥꯏꯔꯝꯃꯤ꯫ ꯖꯤꯒꯔ ꯄꯇꯦꯜꯅ ꯍꯤꯗꯥꯛ ꯆꯥꯎ ꯍꯥꯏꯕꯗꯨ ꯌꯥꯔꯝꯗꯦ꯫ ꯍꯣꯁꯄꯤꯇꯥꯜ ꯆꯠꯄꯅ ꯐꯒꯅꯤ ꯍꯥꯏꯔꯛꯂꯝꯃꯤ, ꯑꯗꯨꯕꯨ ꯖꯤꯒꯔ ꯄꯇꯦꯜꯒꯤ ꯐꯤꯕꯝ ꯌꯥꯝꯅ ꯊꯨꯅ ꯁꯣꯛꯆꯤꯜꯂꯛꯂꯝꯃꯤ꯫ ꯃꯔꯝ ꯑꯁꯤꯅ ꯖꯤꯒꯔ ꯃꯆꯟꯅꯨꯄꯤꯅ ꯆꯥꯎ ꯍꯥꯏꯔꯤꯕ ꯍꯤꯗꯥꯛꯇꯨ ꯆꯥꯕ ꯇꯥꯔꯝꯃꯤ꯫ ꯑꯗꯨꯕꯨ ꯍꯤꯗꯥꯛ ꯑꯁꯤ ꯆꯥꯔꯨꯕꯗꯒꯤ ꯖꯤꯒꯔ ꯄꯇꯦꯜꯒꯤ ꯍꯛꯆꯥꯡ ꯑꯃꯨꯛ ꯍꯦꯟꯅ ꯅꯨꯡꯉꯥꯏꯍꯜꯂꯝꯗꯦ꯫ ꯊꯕꯥꯛꯇ ꯅꯥꯕ ꯐꯥꯎꯔꯝꯃꯤ꯫ ꯃꯁꯥ ꯑꯗꯨ ꯂꯩꯇꯥꯐꯝ ꯈꯪꯗꯕ ꯑꯃ ꯀꯟꯅ ꯐꯥꯎꯔꯝꯃꯤ꯫ ꯆꯠꯄꯣꯏ ꯇꯨꯕꯣꯏ ꯇꯧꯔꯒ ꯖꯤꯒꯔ ꯃꯍꯥꯛꯀꯤ ꯒꯥꯔꯤ ꯃꯅꯥꯛꯇ ꯌꯧꯔꯛꯂꯝꯃꯤ, ꯑꯗꯨꯕꯨ ꯃꯍꯥꯛꯅ ꯃꯥꯒꯤ ꯄꯣꯀꯦꯠꯇ ꯒꯥꯔꯤꯒꯤ ꯁꯣ ꯂꯧꯊꯣꯛꯀꯦꯅ ꯈꯨꯠ ꯍꯨꯝꯖꯤꯜꯂꯨꯕꯗ ꯒꯥꯔꯤꯒꯤ ꯁꯣ ꯌꯥꯎꯔꯝꯗꯦ꯫ ꯑꯗꯨꯝ ꯑꯣꯏꯅꯃꯛ, ꯒꯥꯔꯤꯒꯤ ꯁꯣꯁꯤ ꯃꯍꯥꯛꯀꯤ ꯄꯣꯀꯦꯠꯇ ꯑꯗꯨꯝ ꯌꯥꯎꯔꯒ ꯂꯩꯕꯅꯤ꯫ ꯃꯁꯤꯒꯤ ꯃꯇꯨꯡ ꯖꯤꯒꯔꯅ ꯃꯍꯥꯛꯀꯤ ꯂꯣꯏꯅꯕꯤ ꯚꯨꯃꯤꯗ ꯒꯥꯔꯤꯒꯤ ꯁꯣꯒꯤ ꯃꯇꯥꯡꯗ ꯍꯪꯂꯛꯂꯝꯃꯤ꯫ ꯃꯍꯥꯛꯀꯤ ꯈꯣꯟꯖꯦꯜꯁꯦ ꯇꯥꯕꯗ ꯏꯃꯨꯡ ꯃꯅꯨꯡꯅ ꯖꯤꯒꯔꯒꯤ ꯍꯛꯆꯥꯡ ꯑꯃꯨꯛ ꯅꯨꯡꯉꯥꯏꯇ꯭ꯔꯦ ꯍꯥꯏꯕꯁꯤ ꯈꯪꯕ ꯉꯝꯂꯝꯃꯤ꯫ ꯏꯃꯨꯡ ꯃꯅꯨꯡ ꯆꯪꯗꯨꯅ ꯒꯥꯔꯤꯒꯤ ꯁꯣꯁꯦ ꯊꯤꯔꯝꯃꯤ, ꯑꯗꯨꯕꯨ ꯐꯪꯂꯝꯗꯦ꯫ ꯀꯃꯥꯏꯅ ꯐꯪꯒꯅꯤ? ꯒꯥꯔꯤꯒꯤ ꯁꯣꯗꯤ ꯃꯤꯑꯣꯏ ꯑꯃꯅ ꯃꯥꯡꯖꯧꯅꯅ ꯍꯨꯔꯥꯟꯈ꯭ꯔꯕꯅꯤ꯫ ꯎꯄꯥꯏ ꯑꯃ ꯇꯧꯔꯒ ꯖꯤꯒꯔ ꯍꯣꯁꯄꯤꯇꯥꯜꯗ ꯄꯨꯔꯛꯂꯝꯃꯤ, ꯑꯗꯨꯕꯨ ꯍꯣꯁꯄꯤꯇꯥꯜ ꯌꯧꯗ꯭ꯔꯤꯀꯥꯟ ꯂꯝꯕꯤꯗ ꯖꯤꯒꯔꯗꯤ ꯒ꯭ꯌꯥꯟ ꯃꯥꯡꯈꯤꯔꯝꯃꯤ꯫ ꯍꯣꯁꯄꯤꯇꯥꯜ ꯌꯧꯔꯕ ꯃꯇꯨꯡ ꯗꯣꯛꯇꯔꯅ ꯖꯤꯒꯔ ꯄꯇꯦꯜꯒꯤ ꯍꯛꯆꯥꯡꯁꯤ ꯆꯦꯛ ꯇꯧꯕꯗ ꯃꯍꯥꯛꯇꯤ ꯁꯤꯔꯦ ꯍꯥꯏꯅ ꯍꯥꯏꯔꯛꯂꯝꯃꯤ꯫ ꯋꯥꯐꯝ ꯑꯁꯦ ꯇꯥꯕꯗ ꯏꯃꯨꯡ ꯃꯅꯨꯡꯒꯤ ꯃꯤꯑꯣꯏꯁꯤꯡꯒꯤ ꯀꯣꯛꯊꯛꯇ ꯕ꯭ꯔꯖ ꯇꯥꯔꯛꯄꯒꯨꯝ ꯑꯣꯏꯔꯝꯃꯤ꯫ ꯖꯤꯒꯔ ꯄꯇꯦꯜꯒꯤ ꯃꯄꯥ ꯃꯃꯥ ꯊꯃꯣꯏ ꯁꯣꯛꯅ ꯀꯞꯆꯔꯝꯃꯤ ꯑꯃꯁꯨꯡ ꯖꯤꯒꯔꯒꯤ ꯂꯣꯏꯅꯕꯤ ꯚꯨꯃꯤ ꯄꯇꯦꯜ ꯀꯞꯃꯟꯕꯒꯤ ꯒ꯭ꯌꯥꯟ ꯃꯥꯡꯂꯝꯃꯤ꯫ ꯃꯇꯩ ꯃꯅꯥꯎ ꯑꯅꯤꯒꯤ ꯃꯆꯥꯅꯨꯄꯤꯁꯤ ꯆꯍꯤ 1ꯒ ꯊꯥ 2 ꯁꯨꯕꯇ ꯉꯥꯏꯔꯤ, ꯑꯗꯨꯕꯨ ꯑꯉꯥꯡ ꯃꯆꯥꯁꯤꯒꯤ ꯃꯀꯣꯛꯇꯒꯤ ꯃꯄꯥꯒꯤ ꯃꯃꯤ ꯃꯥꯡꯈ꯭ꯔꯒꯅꯤ꯫ ꯃꯄꯨꯔꯣꯏꯕ ꯖꯤꯒꯔ ꯃꯍꯥꯛꯀꯤ ꯇꯝꯄꯥꯛꯇ ꯑꯔꯣꯏꯕ ꯑꯣꯏꯈꯤꯕꯅ ꯚꯨꯃꯤ ꯈꯜꯂꯨ ꯈꯜꯂꯨꯔꯒ ꯇꯣꯏꯅ ꯇꯣꯏꯅ ꯋꯥꯟꯊꯔꯝꯃꯤ꯫ ꯗꯣꯛꯇꯔꯅ ꯖꯤꯒꯔꯒꯤ ꯃꯄꯥ ꯅꯔꯦꯟꯗ꯭ꯔ ꯄꯇꯦꯜꯗ ꯖꯤꯒꯔꯒꯤ ꯑꯁꯤꯕ ꯍꯛꯆꯥꯡꯒꯤ ꯄꯣꯁꯠꯃꯣꯔꯇꯦꯝ ꯇꯧꯊꯣꯛꯅꯕ ꯍꯥꯏꯔꯝꯃꯤ, ꯑꯗꯨꯕꯨ ꯃꯄꯥꯅ ꯌꯥꯔꯝꯗꯦ꯫ ꯃꯔꯝꯗꯤ ꯐꯦꯃꯤꯂꯤꯅ ꯖꯤꯒꯔ ꯄꯇꯦꯜꯒꯤ ꯃꯤꯁꯤꯁꯤ ꯅꯦꯆꯔꯦꯜ ꯗꯦꯊꯅꯤ ꯍꯥꯏꯅ ꯈꯜꯂꯝꯃꯤ꯫ ꯃꯇꯝ ꯈꯔꯒꯤ ꯃꯃꯥꯡꯗꯒꯤ ꯃꯁꯥ ꯅꯨꯡꯉꯥꯏꯇꯅ ꯂꯩꯔꯛꯄꯅꯤ꯫ ꯃꯈꯣꯏꯒꯤ ꯋꯥꯈꯜꯗ ꯖꯤꯒꯔꯒꯤ ꯃꯁꯥꯁꯤ ꯁꯣꯟꯃꯟꯕꯅ ꯃꯔꯝ ꯑꯣꯏꯔꯒ ꯍꯥꯔꯠ ꯑꯦꯇꯦꯛ ꯇꯧꯕ ꯑꯣꯏꯔꯝꯒꯅꯤ ꯍꯥꯏꯅ ꯈꯜꯂꯝꯃꯤ꯫ ꯗꯣꯛꯇꯔꯅ ꯆꯦꯛ ꯇꯧꯕ ꯃꯇꯝꯗꯁꯨ ꯖꯤꯒꯔ ꯄꯇꯦꯜꯒꯤ ꯃꯤꯁꯤꯁꯤ ꯍꯥꯔꯠ ꯑꯦꯇꯦꯛꯅ ꯃꯔꯝ ꯑꯣꯏꯔꯒ ꯁꯤꯈꯤꯕꯅꯤ ꯍꯥꯏꯔꯝꯃꯤ꯫ ꯅꯔꯦꯟꯗ꯭ꯔ ꯄꯇꯦꯜꯅ ꯃꯆꯥꯅꯨꯄꯥꯒꯤ ꯑꯁꯤꯕ ꯍꯛꯆꯥꯡ ꯄꯣꯁꯠꯃꯣꯔꯇꯦꯝ ꯇꯧꯔꯒ ꯑꯃꯨꯛ ꯍꯦꯟꯅ ꯑꯋꯥꯕ ꯄꯤꯕ ꯄꯥꯝꯗꯦ ꯍꯥꯏꯔꯝꯃꯤ꯫ ꯄꯣꯁꯃꯣꯔꯇꯦꯝ ꯍꯥꯏꯕꯁꯤ ꯃꯦꯗꯤꯀꯦꯜ ꯄ꯭ꯔꯣꯁꯤꯖꯔ ꯑꯃꯈꯛꯅꯤ꯫ ꯃꯁꯤ ꯇꯧꯕꯅ ꯀꯅꯥꯒꯨꯝꯕ ꯑꯃ ꯁꯤꯕ ꯃꯇꯝꯗ ꯀꯔꯤ ꯃꯔꯝꯅ ꯁꯤꯔꯤꯕꯅꯣ ꯍꯥꯏꯕꯁꯤ ꯑꯩꯈꯣꯏꯗ ꯈꯪꯍꯜꯂꯤ, ꯑꯗꯨꯕꯨ ꯃꯤ ꯑꯃ ꯁꯤꯕ ꯃꯇꯝꯗ ꯏꯃꯨꯡ ꯃꯅꯨꯡꯅ ꯀꯅꯥꯗꯁꯨ ꯆꯤꯡꯅꯕ ꯂꯩꯇ꯭ꯔꯒꯗꯤ ꯄꯣꯁꯃꯣꯔꯇꯦꯝ ꯑꯁꯤ ꯇꯧꯅꯗꯦ ꯑꯃꯁꯨꯡ ꯃꯤꯌꯥꯝꯅ ꯄꯣꯁꯃꯣꯔꯇꯦꯝ ꯇꯧꯕ ꯑꯁꯤ ꯀꯩꯁꯨ ꯑꯐꯕ ꯑꯃꯅꯤ ꯍꯥꯏꯅ ꯂꯧꯅꯗꯦ꯫ ꯑꯗꯨꯕꯨ ꯖꯤꯒꯔ ꯄꯇꯦꯜꯒꯤ ꯑꯅꯥꯕꯁꯤ ꯀꯔꯤꯅꯣ ꯍꯥꯏꯕ ꯈꯪꯗ꯭ꯔꯤꯕꯅꯤ꯫ ꯀꯩꯒꯨꯝꯕ ꯃꯍꯥꯛꯁꯤ ꯄꯣꯁꯃꯣꯔꯇꯦꯝ ꯇꯧꯔꯝꯕ ꯇꯥꯔꯒꯗꯤ ꯃꯍꯥꯛꯅ ꯂꯩꯈꯤꯗꯕꯒꯤ ꯑꯁꯦꯡꯕ ꯃꯔꯝꯁꯤ ꯈꯪꯂꯝꯗꯧꯕꯅꯤ꯫ ꯑꯗꯨꯕꯨ ꯗꯣꯛꯇꯔꯁꯤꯡꯅ ꯌꯥꯝꯅ ꯀꯟꯅ ꯍꯥꯏꯖꯔꯕꯁꯨ ꯏꯃꯨꯡ ꯃꯅꯨꯡꯅ ꯌꯥꯕ ꯀꯧꯕ ꯂꯩꯔꯝꯗꯦ꯫ ꯃꯁꯤꯒꯤ ꯃꯇꯨꯡ ꯅꯔꯦꯟꯗ꯭ꯔ ꯄꯇꯦꯜꯅ ꯃꯆꯥꯅꯨꯄꯥ ꯖꯤꯒꯔ ꯄꯇꯦꯜꯒꯤ ꯑꯁꯤꯕ ꯍꯛꯆꯥꯡ ꯃꯊꯧ ꯃꯉꯝ ꯄꯥꯡꯊꯣꯛꯈꯤꯔꯝꯃꯤ꯫ ꯏꯃꯨꯡꯁꯦ ꯍꯧꯖꯤꯛ ꯑꯋꯥꯕꯇꯅ ꯊꯜꯂꯝꯃꯤ꯫ ꯚꯨꯃꯤꯅ ꯂꯩꯈꯤꯗ꯭ꯔꯕ ꯃꯄꯨꯔꯣꯏꯕ ꯖꯤꯒꯔ ꯄꯇꯦꯜ ꯑꯋꯥꯕ ꯐꯤꯕꯝ ꯑꯃꯗ ꯍꯤꯡꯂꯝꯕꯗꯨ ꯎꯍꯧꯔꯤꯕꯅꯤ꯫ ꯃꯆꯥꯅꯨꯄꯤ ꯊꯥ 14ꯒꯤ ꯑꯃ ꯊꯝꯃꯝꯗꯨꯅ ꯆꯠꯈ꯭ꯔꯕꯅꯤ꯫ ꯍꯧꯖꯤꯛ ꯃꯆꯥꯅꯨꯄꯤ ꯆꯥꯎꯅꯕ ꯌꯣꯛꯄꯒꯤ ꯔꯦꯁꯄꯣꯟꯁꯤꯕꯤꯂꯤꯇꯤ ꯈꯨꯗꯤꯡꯃꯛ ꯃꯍꯥꯛꯀꯤ ꯃꯊꯛꯇ ꯇꯥꯔꯝꯃꯤ꯫ ꯇꯞꯅ ꯇꯞꯅ ꯃꯇꯝꯗꯤ ꯍꯧꯈꯤꯔꯝꯃꯤ, ꯑꯗꯨꯕꯨ ꯖꯤꯒꯔ ꯄꯇꯦꯜꯅ ꯂꯩꯈꯤꯗ꯭ꯔꯕ ꯃꯇꯨꯡ ꯅꯨꯃꯤꯠ 25ꯅꯤ ꯂꯩꯔꯒ, ꯍꯥꯏꯕꯗꯤ 2019ꯒꯤ ꯃꯦꯒꯤ ꯇꯥꯡ 30ꯗ ꯚꯨꯃꯤ ꯄꯇꯦꯜꯁꯨ ꯃꯁꯥꯗ ꯏꯍꯩ ꯍꯩꯅꯗꯕ, ꯅꯦ ꯅꯥ ꯇꯥꯗꯕ ꯑꯃꯈꯛ ꯐꯥꯎꯕ ꯍꯧꯔꯛꯂꯝꯃꯤ꯫ ꯃꯄꯨꯔꯣꯏꯕꯗ ꯇꯧꯈꯤꯕ ꯑꯗꯨꯃꯥꯏꯅ ꯃꯍꯥꯛꯁꯨ ꯁꯤꯖꯔ ꯇꯧꯔꯛꯂꯝꯃꯤ, ꯑꯗꯨꯒ ꯃꯌꯦꯛ ꯁꯦꯡꯅ ꯃꯤꯠꯁꯨ ꯎꯕ ꯉꯝꯂꯝꯗꯦ꯫ ꯅꯨꯃꯤꯠ ꯈꯔꯅꯤꯒꯤ ꯃꯃꯥꯡꯗ ꯏꯃꯨꯡꯁꯤꯗꯒꯤ ꯃꯤꯑꯣꯏ ꯑꯃ ꯂꯩꯈꯤꯗꯕꯒꯤ ꯌꯥꯝꯅ ꯑꯋꯥꯕ ꯅꯨꯡꯉꯥꯏꯇꯕ ꯐꯤꯕꯝ ꯑꯃꯗ ꯂꯩꯔꯤꯀꯥꯟ ꯇꯥꯟꯖꯥꯁꯤꯗ ꯃꯃꯧ ꯅꯨꯄꯤ ꯚꯨꯃꯤꯗ ꯑꯣꯏꯔꯛꯂꯤꯕ ꯃꯑꯣꯡꯁꯤꯅ ꯏꯃꯨꯡꯒꯤ ꯃꯤꯑꯣꯏꯁꯤꯡ ꯄꯥꯈꯠꯅꯍꯜꯂꯝꯃꯤ꯫ ꯚꯨꯃꯤ ꯄꯇꯦꯜꯁꯨ ꯍꯣꯁꯄꯤꯇꯥꯜꯗ ꯄꯨꯔꯝꯃꯤ, ꯑꯗꯨꯕꯨ ꯃꯇꯝꯁꯤꯗ ꯚꯨꯃꯤꯒꯤ ꯃꯆꯥꯅꯨꯄꯤ ꯃꯍꯤ ꯄꯇꯦꯜꯗꯤ ꯌꯨꯝꯗ ꯑꯉꯥꯡꯒꯤ ꯍꯤꯞꯐꯝꯁꯤꯗ ꯇꯨꯝꯗꯨꯅ ꯂꯩ꯫ ꯃꯍꯥꯛꯀ ꯂꯣꯏꯅꯅ ꯌꯨꯝꯁꯤꯗ ꯅꯔꯦꯟꯗ꯭ꯔ ꯄꯇꯦꯜ, ꯃꯆꯥꯅꯨꯄꯤ ꯀꯤꯅꯔꯤ ꯄꯇꯦꯜ ꯑꯃꯁꯨꯡ ꯅꯔꯦꯟꯗ꯭ꯔ ꯄꯇꯦꯜꯒꯤ ꯃꯆꯦ ꯂꯩ꯫ ꯚꯨꯃꯤ ꯄꯇꯦꯜꯕꯨ ꯍꯣꯁꯄꯤꯇꯥꯜꯗ ꯄꯨꯈ꯭ꯔꯕ ꯃꯇꯨꯡ, ꯏꯀꯥꯟ ꯀꯥꯟꯅꯗꯅ ꯖꯤꯒꯔ ꯄꯇꯦꯜꯒꯤ ꯃꯆꯟꯅꯨꯄꯤ ꯀꯤꯅꯔꯤ ꯄꯇꯦꯜꯅ ꯊꯥ 14ꯇ ꯁꯨꯔꯤꯕꯤ ꯃꯍꯤ ꯄꯇꯦꯜꯁꯨ ꯁꯤꯖꯔ ꯇꯧꯕꯗꯨ ꯎꯔꯝꯃꯤ꯫ ꯀꯤꯅꯔꯤ ꯄꯇꯦꯜ ꯌꯥꯝꯅ ꯄꯥꯈꯠꯂꯝꯃꯤ꯫ ꯀꯤꯅꯔꯤꯅ ꯃꯍꯥꯛꯀꯤ ꯑꯟꯇꯤꯗ ꯋꯥꯐꯝ ꯑꯁꯤ ꯍꯥꯏꯔꯝꯃꯤ꯫ ꯑꯟꯇꯤꯅ ꯃꯍꯤ ꯄꯇꯦꯜꯕꯨ ꯄꯝꯈꯠꯂꯝꯃꯤ, ꯑꯗꯨꯒ ꯃꯃꯥ ꯚꯨꯃꯤ ꯄꯇꯦꯜꯅ ꯑꯦꯗꯃꯤꯠ ꯇꯧꯗꯨꯅ ꯂꯩꯔꯤꯕ ꯍꯣꯁꯄꯤꯇꯥꯜꯁꯤꯗ ꯌꯥꯝꯅ ꯊꯨꯅ ꯄꯨꯔꯛꯂꯝꯃꯤ꯫ ꯅꯔꯦꯟꯗ꯭ꯔ ꯄꯇꯦꯜ ꯑꯃꯁꯨꯡ ꯀꯤꯅꯔꯤ ꯄꯇꯦꯜ ꯌꯨꯝꯒꯤ ꯁꯣ ꯂꯣꯟꯁꯤꯟꯗꯨꯅ ꯃꯈꯣꯏ ꯑꯅꯤꯁꯨ ꯍꯣꯁꯄꯤꯇꯥꯜꯗ ꯂꯥꯛꯂꯝꯃꯤ꯫ ꯑꯗꯨꯕꯨ ꯗꯣꯛꯇꯔꯅ ꯑꯉꯥꯡ ꯅꯋꯥ ꯑꯣꯏꯔꯤꯕꯤ ꯃꯍꯤ ꯄꯇꯦꯜꯕꯨ ꯆꯦꯛ ꯇꯧꯕꯗ ꯃꯍꯥꯛꯁꯨ ꯁꯤꯔꯦ ꯍꯥꯏꯔꯛꯂꯝꯃꯤ꯫ ꯊꯥ ꯑꯃꯒꯤ ꯃꯅꯨꯡꯗ ꯏꯃꯨꯡꯁꯤꯗ ꯃꯤꯑꯣꯏ ꯑꯅꯤꯅꯤ ꯍꯧꯖꯤꯛ ꯁꯤꯔꯤꯕꯁꯤ, ꯑꯃꯅ ꯆꯍꯤ 34 ꯁꯨꯔꯕ ꯖꯤꯒꯔ ꯄꯇꯦꯜ ꯑꯗꯨꯒ ꯑꯃꯅ ꯃꯍꯥꯛꯀꯤ ꯊꯥ 14ꯈꯛ ꯁꯨꯔꯤꯕꯤ ꯃꯆꯥꯅꯨꯄꯤ ꯃꯍꯤ ꯄꯇꯦꯜꯅꯤ꯫ ꯅꯥꯀꯜ ꯑꯃꯔꯣꯝꯗꯁꯨ ꯚꯨꯃꯤ ꯄꯇꯦꯜꯒꯤ ꯐꯤꯕꯝꯁꯨ ꯌꯥꯝꯅ ꯈꯨꯗꯣꯡꯊꯤꯅꯤꯡꯉꯥꯏ ꯑꯣꯏꯔꯝꯃꯤ꯫ ꯑꯗꯨꯕꯨ ꯗꯣꯛꯇꯔꯅ ꯚꯨꯃꯤꯕꯨ ꯀꯟꯅꯕ ꯑꯔꯣꯏꯕꯤ ꯊꯥꯛꯇ ꯍꯣꯠꯅꯔꯝꯃꯤ꯫ ꯇ꯭ꯔꯤꯠꯃꯦꯟꯠꯁꯨ ꯐꯖꯅ ꯇꯧꯔꯝꯃꯤ꯫ ꯇꯞꯅ ꯇꯞꯅ ꯚꯨꯃꯤꯒꯤ ꯐꯤꯕꯝꯗ ꯑꯍꯣꯡꯕ ꯈꯔ ꯈꯔꯗꯤ ꯂꯥꯛꯄ ꯍꯧꯔꯝꯃꯤ꯫ ꯍꯟꯗꯛꯁꯨ ꯗꯣꯛꯇꯔꯅ ꯄꯤꯛꯂꯤꯕꯤ ꯑꯉꯥꯡ ꯑꯁꯤꯒꯤ ꯄꯣꯁꯠꯃꯣꯔꯇꯦꯝ ꯇꯧꯊꯣꯛꯄꯅ ꯐꯩ ꯍꯥꯏꯔꯝꯃꯤ, ꯑꯗꯨꯕꯨ ꯏꯃꯨꯡ ꯃꯅꯨꯡꯅ ꯌꯥꯔꯝꯗꯦ꯫ ꯑꯁꯤꯕ ꯍꯛꯆꯥꯡ ꯅꯔꯦꯟꯗ꯭ꯔ ꯄꯇꯦꯜꯗ ꯁꯤꯟꯅꯈꯤꯔꯝꯃꯤ꯫ ꯏꯃꯨꯡ ꯃꯅꯨꯡꯒꯤ ꯃꯤꯑꯣꯏꯁꯤꯡꯅ ꯑꯉꯥꯡ ꯑꯁꯤꯕꯨ ꯂꯩꯔꯣꯟ ꯆꯟꯈꯤꯔꯝꯃꯤ꯫ ꯅꯨꯃꯤꯠ ꯈꯔꯅꯤ ꯂꯩꯔꯒ ꯚꯨꯃꯤ ꯍꯣꯁꯄꯤꯇꯥꯜꯗꯒꯤ ꯗꯤꯁꯆꯥꯔꯖ ꯇꯧꯔꯛꯂꯝꯃꯤ, ꯑꯗꯨꯕꯨ ꯊꯥ ꯑꯃꯒꯤ ꯃꯅꯨꯡꯗ ꯃꯄꯨꯔꯣꯏꯕ ꯑꯃꯗꯤ ꯃꯆꯥ ꯀꯥꯏꯅꯕꯒꯤ ꯃꯩꯆꯥꯛꯅ ꯚꯨꯃꯤ ꯌꯥꯝꯅ ꯇꯣꯏꯅ ꯇꯣꯏꯅ ꯅꯥꯔꯝꯃꯤ꯫ ꯑꯃꯔꯣꯝꯗ ꯍꯥꯏꯔꯒꯗꯤ ꯚꯨꯃꯤꯒꯤ ꯐꯦꯃꯤꯂꯤ ꯄꯨꯂꯞ ꯃꯥꯡꯈꯤꯕꯒꯨꯝꯕꯅꯤ꯫ ꯅꯥꯀꯜ ꯑꯃꯔꯣꯝꯗꯁꯨ ꯃꯀꯨꯕꯣꯛ ꯅꯔꯦꯟꯗ꯭ꯔꯁꯨ ꯋꯥꯈꯜ ꯋꯥꯗꯨꯅ ꯎꯪꯗꯨꯅ ꯑꯗꯨꯝ ꯂꯩꯔꯝꯃꯤ꯫ ꯃꯍꯥꯛꯀꯤ ꯃꯀꯣꯛꯇ ꯃꯈꯜ ꯃꯈꯜꯒꯤ ꯋꯥꯍꯪ ꯀꯌꯥ ꯑꯃ ꯊꯣꯔꯛꯂꯝꯃꯤ꯫ ꯅꯣꯡꯃꯗꯤ ꯅꯔꯦꯟꯗ꯭ꯔ ꯄꯇꯦꯜꯅ ꯃꯃꯧ ꯅꯨꯄꯤ ꯚꯨꯃꯤꯗ ꯅꯨꯃꯤꯠ ꯈꯔꯅꯤꯒꯤ ꯑꯣꯏꯅ ꯅꯄꯥꯝꯂꯣꯝꯗ ꯂꯩꯔꯨꯆꯣ, ꯃꯐꯝꯁꯤꯗ ꯂꯩꯔꯒ ꯅꯄꯨꯔꯣꯏꯕ ꯑꯃꯗꯤ ꯅꯆꯥꯒꯤ ꯋꯥꯈꯜꯅ ꯂꯩꯐꯝ ꯈꯪꯉꯔꯣꯏ ꯍꯥꯏꯔꯝꯃꯤ꯫ ꯃꯁꯤꯒꯤ ꯃꯇꯨꯡ ꯅꯔꯦꯟꯗ꯭ꯔ ꯄꯇꯦꯜꯅ ꯚꯨꯃꯤꯒꯤ ꯃꯄꯥꯕꯨ ꯐꯣꯟ ꯇꯧꯗꯨꯅ ꯀꯧꯔꯝꯃꯤ, ꯑꯗꯨꯒ ꯃꯆꯥꯅꯨꯄꯤꯕꯨ ꯄꯨꯍꯟꯈꯤꯔꯝꯃꯤ꯫ ꯅꯔꯦꯟꯗ꯭ꯔ ꯄꯇꯦꯜꯒꯤ ꯐꯦꯃꯤꯂꯤꯒꯤ ꯃꯤꯑꯣꯏꯁꯤꯡ ꯋꯥꯈꯜ ꯋꯥꯕꯅ ꯃꯔꯝ ꯑꯣꯏꯔꯒ ꯃꯁꯥꯗ ꯀꯔꯤꯒꯨꯝꯕ ꯑꯃ ꯐꯥꯎꯕ ꯇꯧꯅꯤꯡꯕ ꯐꯥꯎꯔꯝꯗꯦ꯫ ꯃꯤꯠꯂꯨꯗꯒꯤ ꯁꯤꯟꯊꯔꯛꯄ ꯄꯤꯔꯥꯡꯁꯤꯡ ꯀꯪꯅꯔꯝꯗꯦ꯫ ꯑꯗꯨꯕꯨ ꯐꯦꯃꯤꯂꯤꯁꯤꯒꯤ ꯃꯤꯑꯣꯏ ꯑꯃꯗꯤ ꯖꯤꯒꯔ ꯑꯃꯗꯤ ꯃꯍꯥꯛꯀꯤ ꯃꯆꯥꯅꯨꯄꯤꯅ ꯇꯥꯏꯕꯪꯄꯥꯟꯁꯤ ꯊꯥꯗꯣꯛꯇꯨꯅ ꯆꯠꯈꯤꯕ ꯑꯁꯤꯗ ꯀꯔꯤꯃꯠꯇ ꯅꯨꯡꯉꯥꯏꯇꯕ ꯐꯥꯎꯕꯒꯤ ꯃꯃꯤ ꯑꯃꯠꯇ ꯎꯠꯂꯝꯗꯦ꯫ ꯃꯤꯑꯣꯏ ꯑꯁꯤ ꯑꯇꯩ ꯀꯅꯥꯁꯨ ꯅꯠꯇꯦ, ꯏꯃꯨꯡꯁꯤꯒꯤ ꯃꯆꯥꯅꯨꯄꯤ ꯀꯤꯅꯔꯤꯅꯤ꯫ ꯃꯍꯥꯛꯇꯤ ꯍꯧꯖꯤꯛꯁꯨ ꯋꯥꯈꯜ ꯅꯨꯡꯉꯥꯏꯅ ꯅꯣꯛꯇꯨꯅ ꯑꯗꯨꯝ ꯂꯩ꯫ ꯑꯌꯥꯝꯕ ꯃꯇꯝꯗ ꯀꯤꯅꯔꯤ ꯃꯔꯨꯞ ꯃꯄꯥꯡꯁꯤꯡꯒ ꯐꯣꯟꯗ ꯅꯣꯛꯇꯨꯅ ꯋꯥꯔꯤ ꯇꯧꯗꯨꯅ ꯂꯩ꯫ ꯃꯔꯨꯞ ꯃꯄꯥꯡꯁꯤꯡꯒ ꯀꯣꯏꯕꯁꯨ ꯆꯠꯂꯝꯃꯤ꯫ ꯀꯤꯅꯔꯤꯗ ꯌꯦꯡꯂꯨꯔꯒꯗꯤ ꯃꯍꯥꯛꯀꯤ ꯃꯕꯨꯡ ꯑꯃꯁꯨꯡ ꯅꯤꯁ ꯁꯤꯈꯤꯕ ꯑꯁꯤꯗ ꯃꯉꯣꯟꯗ ꯅꯨꯡꯉꯥꯏꯇꯕ ꯐꯥꯎꯕꯒꯤ ꯃꯃꯤ ꯇꯥꯗꯦ ꯍꯥꯏꯕ ꯌꯥꯏ꯫ ꯀꯩꯒꯤꯅꯣ ꯍꯥꯏꯔꯒꯗꯤ ꯃꯍꯤ ꯄꯇꯦꯜꯅ ꯃꯁꯥ ꯅꯨꯡꯉꯥꯏꯔꯛꯇꯕ ꯅꯨꯃꯤꯠꯁꯤꯗ ꯏꯃꯨꯡ ꯃꯅꯨꯡꯅ ꯑꯉꯥꯡ ꯑꯁꯤꯕꯨ ꯍꯣꯁꯄꯤꯇꯥꯜꯗ ꯄꯨꯗꯨꯅ ꯆꯠꯄ ꯃꯇꯝꯁꯤꯗ ꯅꯔꯦꯟꯗ꯭ꯔ ꯄꯇꯦꯜꯅ ꯃꯆꯥꯅꯨꯄꯤ ꯀꯤꯅꯔꯤꯗ ꯄꯥꯈꯠꯄ, ꯅꯨꯡꯉꯥꯏꯇꯕ, ꯇꯦꯟꯁꯟ ꯂꯩꯕ ꯑꯃꯠꯇ ꯎꯔꯝꯗꯦ꯫ ꯑꯩꯈꯣꯏꯅ ꯑꯗꯨꯝ ꯑꯉꯥꯡ ꯑꯁꯤꯒꯤ ꯃꯑꯣꯡꯁꯦ ꯎꯔꯒ ꯀꯤꯟꯅꯔꯤ ꯅꯣꯛꯄ ꯎꯔꯝꯃꯤ꯫ ꯅꯔꯦꯟꯗ꯭ꯔ ꯄꯇꯦꯜꯅ ꯋꯥꯐꯝ ꯑꯁꯤ ꯍꯧꯈꯤꯕ ꯅꯨꯃꯤꯠ ꯀꯌꯥꯅꯤꯗꯒꯤ ꯌꯥꯝꯅ ꯃꯨꯟꯅ ꯋꯥꯈꯜꯗ ꯈꯜꯂꯒ ꯂꯩꯔꯝꯃꯤ ꯑꯃꯁꯨꯡ ꯋꯥꯈꯜꯗ ꯁꯨꯝ ꯊꯝꯖꯤꯟꯕ ꯉꯝꯂꯛꯇꯕꯗꯒꯤ ꯃꯄꯥꯅ ꯀꯤꯟꯅꯔꯤꯗ, "ꯅꯪꯒꯤ ꯅꯕꯨꯡ ꯑꯃꯁꯨꯡ ꯅꯤꯁꯅ ꯂꯩꯈꯤꯗꯕ ꯑꯁꯤꯗ ꯅꯉꯣꯟꯗ ꯅꯨꯡꯉꯥꯏꯇꯕ ꯃꯆꯦꯠ ꯑꯃꯠꯇ ꯐꯥꯎꯗꯕ꯭ꯔꯥ?" ꯍꯪꯂꯝꯃꯤ꯫ ꯀꯔꯤꯒꯤꯅꯣ ꯍꯥꯏꯔꯒꯗꯤ ꯍꯧꯈꯤꯕ ꯅꯨꯃꯤꯠ ꯀꯌꯥꯅꯤꯗꯒꯤ ꯁꯨꯝ ꯌꯦꯡꯕꯗ ꯍꯥꯟꯅꯗꯒꯤ ꯍꯦꯟꯅ ꯍꯧꯖꯤꯛꯇꯤ ꯅꯪ ꯅꯨꯡꯉꯥꯏꯅ ꯂꯩꯕ ꯎꯏ ꯍꯥꯏꯔꯝꯃꯤ꯫ ꯅꯔꯦꯟꯗ꯭ꯔ ꯄꯇꯦꯜꯅ ꯗꯥꯏꯔꯦꯛ ꯀꯤꯟꯅꯔꯤꯗ, "ꯅꯪꯒꯤ ꯅꯕꯨꯡ ꯑꯃꯁꯨꯡ ꯅꯤꯁꯅ ꯃꯐꯝ ꯃꯇꯝ ꯆꯥꯗꯅ ꯂꯩꯈꯤꯗ꯭ꯔꯤꯕ ꯑꯁꯤ ꯅꯪꯒꯤ ꯈꯨꯠꯁꯤꯜ ꯊꯧꯔꯥꯡꯅꯗꯤ ꯅꯠꯇꯦꯀꯣ?" ꯍꯥꯏꯔꯝꯃꯤ꯫ ꯅꯔꯦꯟꯗ꯭ꯔ ꯄꯇꯦꯜꯅ ꯋꯥꯍꯪꯁꯤ ꯃꯆꯥꯅꯨꯄꯤꯗꯗꯤ ꯍꯪꯂꯤ, ꯑꯗꯨꯕꯨ ꯃꯆꯥꯅꯨꯄꯤꯅ ꯄꯤꯔꯛꯂꯤꯕ ꯋꯥꯍꯪꯁꯤꯒꯤ ꯄꯥꯎꯈꯨꯝꯅ ꯃꯍꯥꯛꯀꯤ ꯂꯦꯝꯍꯧꯔꯤꯕ ꯊꯧꯅꯥ ꯈꯔꯁꯤ ꯂꯣꯏꯍꯟꯈꯤꯅꯤ ꯍꯥꯏꯕꯒꯤ ꯑꯥꯁꯥꯗꯤ ꯇꯧꯔꯨꯗꯦ꯫ ꯀꯤꯟꯅꯔꯤꯅ ꯃꯄꯥꯒꯤ ꯃꯃꯥꯡꯗ ꯂꯦꯞꯇꯨꯅ ꯃꯍꯥꯛꯀꯤ ꯃꯤꯠꯇ ꯌꯦꯡꯗꯨꯅ ꯍꯥꯏꯔꯛꯂꯝꯃꯤ ꯃꯗꯨꯗꯤ ꯄꯥꯕꯨꯡꯅ ꯈꯜꯂꯤꯕꯗꯨ ꯑꯆꯨꯝꯕꯅꯤ꯫ ꯏꯕꯨꯡ ꯖꯤꯒꯔ ꯄꯇꯦꯜ ꯑꯃꯁꯨꯡ ꯃꯍꯥꯛꯀꯤ ꯃꯆꯥꯅꯨꯄꯤ ꯃꯍꯤ ꯄꯇꯦꯜ ꯑꯩꯅ ꯍꯥꯠꯄꯅꯤ ꯍꯥꯏꯔꯝꯃꯤ꯫ ꯃꯁꯤꯗꯁꯨ ꯅꯠꯇꯅ ꯑꯩꯗꯤ ꯚꯥꯕꯤ ꯚꯨꯃꯤ ꯄꯇꯦꯜꯁꯨ ꯍꯥꯠꯅꯕ ꯍꯣꯠꯅꯔꯤꯕꯅꯤ, ꯑꯗꯨꯕꯨ ꯅꯍꯥꯛꯅ ꯃꯍꯥꯛꯄꯨ ꯃꯄꯥꯝꯗ ꯊꯥꯗꯣꯛꯈ꯭ꯔꯦ ꯍꯥꯏꯔꯝꯃꯤ꯫ ꯃꯁꯤ ꯇꯥꯕꯗ ꯃꯄꯥ ꯅꯔꯦꯟꯗ꯭ꯔ ꯄꯇꯦꯜ ꯃꯁꯥ ꯑꯗꯨ ꯀꯩꯒꯨꯝꯕ ꯑꯃ ꯇꯧꯔꯝꯃꯤ, ꯃꯀꯣꯛ ꯄꯥꯏꯗꯨꯅ ꯂꯩꯕꯥꯛ ꯃꯈꯥꯗ ꯐꯝꯊꯈꯤꯔꯝꯃꯤ꯫ ꯃꯇꯥꯡꯁꯤꯗ ꯍꯪꯕ ꯌꯥꯕ ꯋꯥꯍꯪ ꯑꯃꯗꯤ, ꯃꯄꯥ ꯑꯃ ꯑꯣꯏꯅ ꯍꯧꯖꯤꯛ ꯃꯍꯥꯛ ꯀꯔꯤ ꯇꯧꯒꯅꯤ? ꯃꯊꯟꯇ ꯄꯣꯛꯆꯕ ꯃꯆꯥꯅꯨꯄꯥ ꯖꯤꯒꯔ ꯑꯃꯁꯨꯡ ꯃꯁꯨ ꯅꯨꯄꯤ ꯃꯍꯤꯗꯤ ꯇꯥꯏꯕꯪꯄꯥꯟꯁꯦ ꯊꯥꯗꯣꯛꯇꯨꯅ ꯆꯠꯈ꯭ꯔꯦ, ꯑꯗꯨꯕꯨ ꯌꯥꯝꯅ ꯊꯃꯣꯏ ꯁꯣꯛꯅꯤꯡꯉꯥꯏ ꯑꯣꯏꯕ ꯋꯥꯐꯝ ꯑꯃꯅ, ꯃꯈꯣꯏ ꯑꯅꯤꯕꯨ ꯍꯥꯠꯈꯤꯕꯒꯤ ꯔꯦꯁꯄꯣꯟꯁꯤꯕꯤꯂꯤꯇꯤꯁꯤꯅ ꯑꯃꯨꯛ ꯃꯍꯥꯛꯀꯤ ꯃꯆꯥꯅꯨꯄꯤꯅꯅꯤ꯫ ꯅꯔꯦꯟꯗ꯭ꯔ ꯄꯇꯦꯜꯅ ꯃꯆꯥꯅꯨꯄꯥ ꯑꯃꯁꯨꯡ ꯃꯁꯨ ꯅꯨꯄꯤꯒꯤꯗꯃꯛ ꯖꯁꯇꯤꯁ ꯐꯪꯍꯟꯅꯕ ꯍꯣꯠꯅꯒꯗ꯭ꯔꯥ, ꯅꯠꯇ꯭ꯔꯒꯅ ꯃꯆꯥꯅꯨꯄꯤꯕꯨ ꯖꯦꯜꯗ ꯆꯪꯍꯟꯕꯗꯒꯤ ꯀꯟꯒꯗ꯭ꯔꯥ? ꯅꯔꯦꯟꯗ꯭ꯔ ꯄꯇꯦꯜꯅ ꯋꯥꯈꯜ ꯃꯨꯟꯅ ꯈꯜꯂꯒ ꯌꯥꯝꯅ ꯊꯨꯅ ꯐꯤꯔꯦꯞ ꯑꯃꯈꯛ ꯂꯧꯔꯝꯃꯤ, ꯃꯗꯨꯗꯤ ꯄꯨꯂꯤꯁ ꯁ꯭ꯇꯦꯁꯟꯗ ꯆꯠꯇꯨꯅ ꯋꯥꯐꯝ ꯈꯨꯗꯤꯡꯃꯛ ꯄꯨꯂꯤꯁꯇ ꯍꯥꯏꯔꯨꯕꯅ ꯐꯩ ꯈꯜꯂꯝꯃꯤ꯫ ꯃꯔꯝ ꯑꯁꯤꯅ ꯃꯁꯨ ꯅꯨꯄꯤ ꯂꯩꯈꯤꯗ꯭ꯔꯕ ꯃꯇꯨꯡ ꯅꯨꯃꯤꯠ 5ꯅꯤ ꯂꯩꯔꯒ ꯄꯥꯇꯟ ꯗꯤꯁꯇ꯭ꯔꯤꯛꯀꯤ ꯃꯅꯨꯡꯗ ꯂꯩꯕ B division police ꯁ꯭ꯇꯦꯁꯟꯗ ꯆꯠꯇꯨꯅ ꯃꯆꯥꯅꯨꯄꯤ ꯀꯤꯟꯅꯔꯤ ꯄꯇꯦꯜꯒꯤ ꯃꯥꯌꯣꯛꯇ ꯔꯤꯄꯣꯔꯠ ꯑꯃꯈꯛ ꯏꯔꯝꯃꯤ꯫ ꯃꯁꯤꯒꯤ ꯃꯇꯨꯡ ꯄꯨꯂꯤꯁꯅ ꯗꯣꯛꯇꯔ ꯀꯤꯟꯅꯔꯤꯕꯨ ꯐꯥꯗꯨꯅ ꯄꯨꯂꯤꯁ ꯁ꯭ꯇꯦꯁꯟꯗ ꯄꯨꯔꯛꯂꯝꯃꯤ꯫ ꯄꯨꯂꯤꯁꯀꯤ ꯃꯥꯡꯗ ꯀꯤꯟꯅꯔꯤꯅ ꯃꯍꯥꯛꯀꯤ ꯃꯔꯥꯜ ꯃꯁꯥꯅ ꯌꯥꯖꯔꯝꯃꯤ, ꯑꯗꯨꯕꯨ ꯀꯤꯟꯅꯔꯤꯅ ꯃꯍꯥꯛꯀꯤ ꯃꯕꯨꯡ ꯑꯃꯁꯨꯡ ꯅꯤꯁꯄꯨ ꯀꯔꯤꯒꯤ ꯍꯥꯠꯂꯤꯕꯅꯣ? ꯋꯥꯍꯪ ꯄꯥꯎꯍꯪꯒꯤ ꯃꯇꯝꯗ ꯀꯤꯅꯔꯤꯅ ꯍꯥꯏꯔꯝꯃꯤ, ꯑꯉꯥꯡ ꯑꯣꯏꯔꯤꯀꯥꯟꯗꯒꯤ ꯍꯧꯅ ꯃꯆꯤꯟ ꯃꯅꯥꯎ ꯑꯅꯤꯁꯤ ꯆꯥꯎꯃꯤꯟꯅꯔꯛꯈꯤꯕꯅꯤ, ꯄꯥꯈꯪ ꯂꯩꯁꯥꯁꯨ ꯄꯨꯟꯅ ꯐꯥꯃꯤꯟꯅꯔꯛꯈꯤꯕꯅꯤ꯫ ꯃꯄꯥ ꯃꯃꯥꯅ ꯃꯈꯣꯏꯕꯨ ꯆꯥꯎꯅꯕ ꯌꯣꯛꯂꯛꯄꯗ ꯑꯋꯥꯠꯄ ꯑꯃꯠꯇ ꯂꯩꯍꯟꯈꯤꯗꯦ꯫ ꯖꯤꯒꯔ ꯄꯇꯦꯜ ꯂꯥꯏꯔꯤꯛ ꯂꯥꯏꯁꯨ ꯇꯝꯕ ꯂꯣꯏꯁꯤꯜꯂꯒ ꯏꯃꯨꯡ ꯃꯅꯨꯡꯒꯤ ꯔꯦꯁꯄꯣꯟꯁꯤꯕꯤꯂꯤꯇꯤ ꯄꯨꯝꯅꯃꯛ ꯃꯍꯥꯛꯅ ꯄꯨꯔꯝꯃꯤ꯫ ꯃꯄꯥꯒꯤ ꯕꯤꯖꯤꯅꯦꯁꯇꯁꯨ ꯃꯇꯦꯡ ꯇꯧꯔꯝꯃꯤ꯫ ꯑꯩꯁꯨ ꯂꯥꯏꯔꯤꯛ ꯇꯝꯕ ꯂꯣꯏꯗꯨꯅ ꯗꯣꯛꯇꯔ ꯑꯣꯏꯔꯦ, ꯑꯗꯨꯕꯨ ꯑꯉꯥꯡ ꯑꯣꯏꯔꯤꯀꯥꯟꯗ ꯑꯩꯈꯣꯏ ꯑꯅꯤꯁꯤ ꯌꯥꯝꯅ ꯅꯨꯡꯁꯤꯅꯅ ꯍꯧꯔꯛꯈꯤ, ꯑꯗꯨꯕꯨ ꯆꯥꯎꯔꯛꯂꯕ ꯃꯇꯨꯡꯗꯗꯤ ꯋꯥꯈꯜ ꯃꯥꯟꯅꯔꯛꯇꯕꯒꯤ ꯃꯇꯨꯡ ꯏꯟꯅ ꯂꯥꯞꯊꯣꯛꯅꯕ ꯃꯥꯟꯕꯒꯤ ꯐꯤꯕꯝ ꯑꯃꯈꯛ ꯇꯧꯔꯛꯂꯝꯃꯤ꯫ ꯑꯁꯦꯡꯕꯒꯤꯗꯤ ꯀꯤꯅꯔꯤꯅ ꯏꯃꯨꯡꯒꯤ ꯃꯤꯑꯣꯏꯁꯤꯡꯅ ꯃꯉꯣꯟꯗ ꯐꯖꯅ ꯕꯤꯍꯦꯕ ꯇꯧꯕꯤꯗꯦ, ꯃꯄꯥ ꯃꯃꯥꯅꯁꯨ ꯃꯍꯥꯛꯄꯨ ꯂꯨꯝꯅ ꯂꯧꯕꯤꯗꯦ ꯍꯥꯏꯅ ꯈꯜꯂꯝꯃꯤ꯫ ꯏꯃꯨꯡꯒꯤ ꯃꯤꯑꯣꯏ ꯈꯨꯗꯤꯡꯃꯛꯅ ꯃꯍꯥꯛꯄꯨ ꯅꯥꯏꯇꯣꯝ ꯊꯝꯕꯤꯔꯦ ꯍꯥꯏꯅ ꯀꯤꯅꯔꯤꯅ ꯈꯜꯂꯝꯃꯤ꯫ ꯑꯗꯨꯕꯨ ꯃꯍꯥꯛꯅ ꯈꯜꯂꯤꯕ ꯃꯌꯥꯝꯁꯤ ꯏꯃꯨꯡꯁꯤꯅꯗꯤ ꯇꯧꯈꯤꯕ ꯂꯩꯇꯦ꯫ ꯇꯞꯅ ꯇꯞꯅ ꯀꯤꯅꯔꯤꯒꯤ ꯋꯥꯈꯜꯂꯣꯟ ꯐꯠꯇꯕꯅ ꯌꯣꯝꯁꯤꯟꯈꯤꯔꯝꯃꯤ ꯑꯃꯁꯨꯡ ꯃꯍꯥꯛꯀꯤ ꯃꯕꯨꯡꯁꯤꯗ ꯀꯜꯂꯛꯄ ꯑꯃꯈꯛ ꯐꯥꯎꯕ ꯍꯧꯔꯝꯃꯤ꯫ ꯏꯃꯨꯡꯁꯤꯗ ꯃꯍꯥꯛꯄꯨ ꯀꯅꯥꯅꯁꯨ ꯏꯖꯠ ꯇꯧꯕꯤꯗꯦ꯫ ꯃꯕꯨꯡ ꯖꯤꯒꯔꯗ ꯃꯤꯑꯣꯏ ꯈꯨꯗꯤꯡꯃꯛꯅ ꯏꯝꯄꯣꯔꯇꯦꯟꯁ ꯄꯤ ꯈꯜꯂꯝꯃꯤ꯫ ꯃꯍꯥꯛꯀꯤ ꯃꯕꯨꯡ ꯑꯃꯁꯨꯡ ꯚꯨꯃꯤꯒꯤ ꯂꯨꯍꯣꯡꯂꯕ ꯃꯇꯨꯡꯗꯅ ꯑꯃꯨꯛ ꯍꯦꯟꯅ ꯀꯤꯅꯔꯤ ꯏꯃꯨꯡꯁꯤꯗ ꯃꯍꯥꯛꯀꯤ ꯔꯣꯜ ꯑꯃꯁꯨꯡ ꯏꯝꯄꯣꯔꯇꯦꯟꯁꯁꯤ ꯑꯃꯠꯇ ꯂꯩꯇ꯭ꯔꯕꯣꯏ ꯈꯜꯂꯝꯃꯤ꯫ ꯀꯩꯒꯤꯅꯣ ꯍꯥꯏꯔꯒꯗꯤ ꯃꯍꯥꯛꯀꯤ ꯚꯥꯕꯤ ꯚꯨꯃꯤ ꯄꯇꯦꯜꯁꯨ ꯗꯦꯟꯇꯤꯁ ꯑꯃꯈꯛꯅꯤ꯫ ꯀꯤꯅꯔꯤ ꯃꯍꯥꯛꯀꯤ ꯃꯕꯨꯡ ꯑꯃꯁꯨꯡ ꯚꯥꯕꯤꯒ ꯌꯥꯝꯅ ꯇꯣꯏꯅ ꯇꯣꯏꯅ ꯈꯠꯅꯔꯝꯃꯤ꯫ ꯃꯇꯧ ꯑꯁꯨꯝꯅ ꯇꯞꯅ ꯇꯞꯅ ꯀꯤꯅꯔꯤꯒꯤ ꯊꯃꯣꯏꯗ ꯃꯕꯨꯡ ꯑꯃꯁꯨꯡ ꯃꯍꯥꯛꯀꯤ ꯚꯥꯕꯤꯒꯤ ꯀꯜꯂꯛꯄ ꯑꯃꯗꯤ ꯁꯤꯡꯅꯕ ꯑꯃꯈꯛꯀꯤ ꯋꯥꯈꯜꯂꯣꯟꯁꯦ ꯍꯦꯟꯒꯠꯂꯛꯂꯝꯃꯤ꯫ ꯃꯁꯤꯗꯁꯨ ꯅꯠꯇꯅ ꯃꯍꯥꯛꯀꯤ ꯃꯄꯥꯒꯤ ꯂꯩꯔꯤꯕ ꯀꯔꯣꯔ ꯀꯌꯥꯒꯤ ꯂꯟ ꯊꯨꯝ ꯃꯌꯥꯝꯁꯤꯒꯤ ꯃꯇꯥꯡꯗꯁꯨ ꯋꯥꯈꯜ ꯈꯟꯕ ꯍꯧꯔꯛꯂꯝꯃꯤ꯫ ꯃꯍꯥꯛꯅ ꯈꯜꯂꯝꯃꯤ ꯃꯗꯨꯗꯤ ꯃꯍꯥꯛꯀꯤ ꯃꯕꯨꯡ ꯑꯃꯁꯨꯡ ꯚꯥꯕꯤꯁꯤ ꯂꯣꯏꯁꯤꯟꯈꯤꯕ ꯇꯥꯔꯒꯗꯤ ꯃꯄꯥꯒꯤ ꯂꯟ ꯊꯨꯝ ꯐꯪꯍꯧꯒꯗꯕ ꯃꯆꯥꯁꯤ ꯃꯍꯥꯛꯈꯛ ꯑꯣꯏꯔꯅꯤ꯫ ꯑꯗꯨꯕꯨ ꯄ꯭ꯔꯣꯕ꯭ꯂꯦꯝ ꯑꯃꯗꯤ ꯀꯔꯤꯅꯣ ꯍꯥꯏꯔꯒ, ꯃꯍꯥꯛꯅ ꯍꯥꯠꯂꯤꯅꯤ ꯍꯥꯏꯕꯁꯤ ꯈꯪꯍꯟꯗꯅ ꯃꯇꯧ ꯀꯔꯝꯅ ꯃꯕꯨꯡ ꯑꯃꯗꯤ ꯃꯍꯥꯛꯀꯤ ꯚꯥꯕꯤꯁꯤ ꯂꯣꯏꯁꯤꯟꯒꯅꯤ ꯍꯥꯏꯕꯁꯤꯅꯤ꯫ ꯃꯍꯥꯛꯁꯤ ꯗꯦꯟꯇꯤꯁ ꯗꯣꯛꯇꯔ ꯑꯃ ꯑꯣꯏꯖꯔꯒꯁꯨ ꯇꯣꯉꯥꯟ ꯇꯣꯉꯥꯟꯕ ꯀꯦꯃꯤꯀꯦꯜ ꯀꯌꯥꯒꯤ ꯃꯇꯥꯡꯗꯁꯨ ꯈꯪꯂꯝꯃꯤ꯫ ꯃꯁꯤꯒꯤ ꯃꯇꯨꯡ ꯃꯍꯥꯛꯅ ꯀꯦꯃꯤꯀꯦꯜ ꯑꯃꯗꯤ ꯃꯍꯨ ꯆꯦꯟꯕ ꯃꯅꯥ ꯃꯁꯤꯡ ꯀꯌꯥꯒꯤ ꯃꯇꯥꯡꯗ ꯊꯤꯖꯤꯟꯕ ꯍꯧꯔꯝꯃꯤ꯫ ꯃꯍꯥꯛꯅ ꯊꯤꯖꯤꯜꯂꯤꯕꯁꯤ ꯀꯔꯤꯅꯣ ꯍꯥꯏꯔꯒꯗꯤ, ꯀꯦꯃꯤꯀꯦꯜ ꯑꯃꯁꯨꯡ ꯃꯅꯥ ꯃꯁꯤꯡꯗ ꯇꯞꯅ ꯇꯞꯅ ꯃꯤꯑꯣꯏꯕꯒꯤ ꯍꯛꯆꯥꯡꯕꯨ ꯁꯣꯛꯍꯟꯗꯨꯅ ꯕꯣꯗꯤꯒꯤ ꯑꯣꯔꯒꯥꯟꯁꯤꯡ ꯃꯊꯧ ꯇꯧꯍꯟꯗꯕ ꯉꯝꯕ ꯍꯨꯁꯤ ꯀꯗꯥꯏꯗ ꯐꯪꯒꯅꯤ ꯍꯥꯏꯕꯒꯤ ꯃꯇꯥꯡꯗꯅꯤ꯫ ꯑꯍꯥꯟꯕꯗꯗꯤ ꯃꯍꯥꯛꯅ ꯃꯕꯨꯡ ꯑꯃꯁꯨꯡ ꯃꯍꯥꯛꯀꯤ ꯚꯥꯕꯤꯁꯤ ꯎ ꯈꯔ ꯈꯔ ꯄꯤꯖꯔꯒ ꯃꯌꯥꯝꯅ ꯃꯁꯥ ꯅꯨꯡꯉꯥꯏꯇꯕꯗꯒꯤ ꯁꯤꯕ ꯑꯣꯏꯔꯤꯅꯤ ꯈꯟꯅꯅꯕ ꯄ꯭ꯂꯥꯟ ꯇꯧꯔꯝꯃꯤ꯫ ꯀꯩꯒꯨꯝꯕ ꯃꯇꯩ ꯃꯅꯥꯎ ꯑꯅꯤꯁꯤꯒꯤ ꯃꯔꯛꯇ ꯃꯤꯑꯣꯏ ꯑꯃ ꯈꯪꯍꯧꯗꯅ ꯁꯤꯕ ꯇꯥꯔꯒꯗꯤ ꯃꯉꯣꯟꯗ ꯆꯤꯡꯅꯔꯛꯄꯁꯨ ꯌꯥꯏ ꯈꯟꯗꯨꯅ ꯃꯍꯥꯛꯅ ꯃꯇꯝ ꯀꯨꯏꯅ ꯊꯤꯕ ꯍꯨꯝꯕ ꯇꯧꯔꯕꯒꯤ ꯃꯇꯨꯡꯗ ꯇꯞꯅ ꯇꯞꯅ ꯃꯤꯑꯣꯏꯕꯕꯨ ꯍꯥꯠꯄ ꯉꯝꯕ ꯍꯨ ꯑꯃꯈꯛ ꯐꯪꯂꯝꯃꯤ꯫ ꯍꯨ ꯑꯁꯤ ꯃꯅꯥ ꯃꯁꯤꯡꯗ ꯐꯪꯕꯅꯤ꯫ ꯈꯨꯡꯒꯪꯒꯤ ꯂꯝꯗ ꯎ ꯋꯥ ꯃꯔꯥꯡ ꯀꯥꯏꯅ ꯍꯧꯕ ꯃꯐꯝꯗ ꯌꯥꯝꯅ ꯂꯥꯏꯅ ꯑꯗꯨꯝ ꯐꯪꯏ꯫ ꯀꯤꯅꯔꯤꯅ ꯃꯍꯥꯛꯀ ꯈꯪꯅ ꯆꯥꯟꯅꯕ ꯑꯣꯇꯣ ꯗ꯭ꯔꯥꯏꯚꯔ ꯑꯃꯗ ꯄꯥꯝꯕꯤꯁꯤꯒꯤ ꯃꯅꯥ ꯃꯁꯤꯡ ꯃꯁꯥ ꯈꯔ ꯄꯨꯍꯜꯂꯛꯂꯝꯃꯤ꯫ ꯑꯣꯇꯣ ꯗ꯭ꯔꯥꯏꯚꯔꯁꯤꯁꯨ ꯍꯥꯏꯔꯤꯕ ꯄꯣꯠꯁꯛ ꯑꯁꯤꯗ ꯍꯨ ꯌꯥꯎꯏ ꯍꯥꯏꯕꯗꯤ ꯈꯪꯕ ꯅꯠꯇꯦ꯫ ꯃꯍꯥꯛꯇꯤ ꯀꯤꯅꯔꯤꯅ ꯍꯥꯏꯔꯤꯕ ꯄꯥꯝꯕꯤ ꯑꯁꯤ ꯊꯥꯕ ꯄꯥꯝꯕꯒꯤ ꯄꯨꯍꯜꯂꯛꯏꯅꯤ ꯈꯜꯂꯝꯃꯤ꯫ ꯃꯁꯤꯒꯤ ꯃꯇꯨꯡ ꯀꯤꯅꯔꯤꯅ ꯄ꯭ꯂꯥꯟ ꯇꯧꯔꯝꯃꯤ ꯃꯗꯨꯗꯤ ꯃꯕꯨꯡ ꯑꯃꯗꯤ ꯚꯥꯕꯤ ꯃꯈꯣꯏ ꯑꯅꯤꯃꯛ ꯃꯇꯝ ꯑꯃꯗ ꯍꯨꯁꯦ ꯄꯤꯖꯔꯣꯏ, ꯑꯃꯃꯝꯇ ꯑꯣꯏꯅ ꯂꯣꯏꯁꯤꯟꯒꯦ ꯍꯥꯏꯅ ꯈꯜꯂꯝꯃꯤ꯫ ꯑꯍꯥꯟꯕ ꯑꯣꯏꯅ ꯀꯤꯅꯔꯤꯅ ꯃꯍꯥꯛꯀꯤ ꯃꯕꯨꯡꯗ ꯍꯨꯁꯦ ꯄꯤꯖꯕ ꯍꯧꯔꯝꯃꯤ꯫ ꯃꯕꯨꯡꯅ ꯊꯕꯛ ꯃꯐꯝꯗꯒꯤ ꯌꯨꯝꯗ ꯍꯜꯂꯛꯇ꯭ꯔꯤꯀꯥꯟ ꯃꯃꯥꯡꯗ ꯀꯤꯅꯔꯤꯁꯨ ꯃꯍꯥꯛꯀꯤ ꯗ꯭ꯌꯨꯇꯤꯁꯦ ꯂꯣꯏꯁꯤꯜꯂꯝꯂꯒ ꯃꯍꯥꯛꯅ ꯍꯥꯟꯅ ꯌꯨꯝꯗ ꯍꯜꯂꯛꯏ꯫ ꯃꯕꯨꯡ ꯍꯦꯛ ꯌꯨꯝ ꯌꯧꯔꯛꯄꯗ ꯀꯤꯅꯔꯤꯅ ꯊꯛꯅꯕ ꯏꯁꯤꯡ ꯄꯤ꯫ ꯍꯥꯏꯔꯤꯕ ꯏꯁꯤꯡ ꯑꯁꯤ ꯃꯍꯥꯛꯅ ꯂꯧꯔꯒ ꯊꯝꯃꯤꯕ ꯄꯥꯝꯕꯤꯁꯤꯒꯤ ꯃꯅꯥꯁꯦ ꯈꯔ ꯍꯥꯞꯇꯨꯅ ꯐꯨꯠꯂꯒ ꯊꯝꯕ ꯏꯁꯤꯡꯅꯤ꯫ ꯃꯕꯨꯡꯗ ꯃꯍꯥꯛꯅ ꯏꯁꯤꯡ ꯄꯤꯕ ꯃꯇꯝꯗ ꯍꯥꯏꯔꯤꯕ ꯏꯁꯤꯡꯁꯤ ꯑꯇꯣꯞꯄ ꯏꯁꯤꯡꯁꯤꯗ ꯌꯥꯜꯂꯒ ꯄꯤꯔꯝꯃꯤ꯫ ꯅꯨꯃꯤꯠ ꯈꯔꯅꯤ ꯂꯩꯔꯒ ꯇꯞꯅ ꯇꯞꯅ ꯍꯨ ꯑꯁꯤꯒꯤ ꯃꯊꯧꯁꯤ ꯎꯕ ꯐꯪꯂꯝꯃꯤ꯫ ꯖꯤꯒꯔ ꯄꯇꯦꯜꯒꯤ ꯃꯁꯥꯗ ꯅꯨꯡꯉꯥꯏꯇꯕ ꯐꯥꯎꯕ ꯍꯧꯔꯛꯂꯝꯃꯤ꯫ ꯑꯆꯧ ꯑꯆꯧꯕ ꯗꯣꯛꯇꯔꯒꯤ ꯃꯅꯥꯛꯇ ꯆꯠꯂꯕꯁꯨ ꯂꯥꯏꯅꯥ ꯂꯥꯏꯑꯣꯡ ꯈꯪꯕ ꯉꯝꯂꯝꯗꯦ꯫ ꯖꯤꯒꯔ ꯌꯥꯝꯅ ꯇꯣꯏꯅ ꯇꯣꯏꯅ ꯈꯧꯔꯤ ꯈꯅꯥꯎ ꯀꯪꯂꯝꯃꯤ꯫ ꯃꯔꯝ ꯑꯁꯤꯅ ꯃꯍꯥꯛꯀꯤ ꯃꯅꯥꯛꯇ ꯏꯁꯤꯡ ꯕꯣꯇꯜ ꯑꯃ ꯊꯝꯃꯤ꯫ ꯍꯥꯏꯔꯤꯕ ꯏꯁꯤꯡꯁꯤꯁꯨ ꯀꯤꯅꯔꯤꯅ ꯄꯤꯔꯝꯃꯤ꯫ ꯖꯤꯒꯔ ꯄꯇꯦꯜꯅ ꯒ꯭ꯂꯨꯀꯣꯖ ꯍꯥꯞꯇꯨꯅ ꯃꯁꯥꯗ ꯏꯅꯔꯖꯤ ꯈꯔ ꯐꯪꯒꯗ꯭ꯔꯥ ꯍꯥꯏꯅ ꯊꯛꯂꯤꯕ ꯏꯁꯤꯡꯁꯤꯁꯨ ꯍꯨ ꯌꯥꯎꯕ ꯏꯁꯤꯡꯅꯤ꯫ ꯃꯁꯤ ꯊꯛꯄꯅ ꯑꯃꯨꯛ ꯍꯦꯟꯅ ꯖꯤꯒꯔꯒꯤ ꯍꯛꯆꯥꯡ ꯅꯨꯡꯉꯥꯏꯍꯜꯂꯝꯗꯦ꯫ ꯃꯁꯤꯒꯤ ꯃꯇꯨꯡ ꯀꯤꯅꯔꯤꯅ 2019ꯒꯤ ꯃꯥꯔꯆꯇ ꯀꯦꯃꯤꯀꯦꯜ ꯑꯃꯈꯛ ꯂꯩꯔꯝꯃꯤ, ꯑꯗꯨꯕꯨ ꯀꯦꯃꯤꯀꯦꯜꯁꯤ ꯌꯥꯝꯅ ꯂꯥꯏꯅ ꯍꯦꯛꯇ ꯂꯩꯕ ꯐꯪꯗꯦ꯫ ꯄꯣꯠꯁꯛꯁꯤ ꯁꯅꯥꯒꯤ ꯕꯤꯖꯤꯅꯦꯁ ꯇꯧꯕ ꯃꯤꯗꯗꯤ ꯑꯗꯨꯝ ꯐꯪꯏ, ꯃꯔꯝꯗꯤ ꯀꯦꯃꯤꯀꯦꯜ ꯑꯁꯤ ꯁꯅꯥꯕꯨ ꯁꯦꯡꯗꯣꯛꯄ ꯑꯃꯗꯤ ꯃꯁꯦꯛ ꯃꯉꯥꯜ ꯊꯣꯛꯍꯟꯅꯕ ꯍꯣꯠꯅꯕꯗ ꯁꯤꯖꯤꯟꯅꯩ꯫ ꯃꯁꯤꯒꯤ ꯃꯇꯨꯡ ꯀꯤꯅꯔꯤꯅ ꯁꯅꯥ ꯌꯣꯟꯕ ꯃꯤꯑꯣꯏ ꯑꯃꯒꯤ ꯃꯅꯥꯛꯇ ꯆꯠꯂꯝꯃꯤ꯫ ꯑꯍꯥꯟꯕꯗ ꯃꯍꯥꯛꯀ ꯃꯔꯨꯞ ꯑꯣꯏꯔꯝꯃꯤ꯫ ꯃꯁꯤꯒꯤ ꯃꯇꯨꯡ ꯃꯇꯝ ꯈꯔ ꯂꯩꯔꯒ ꯀꯤꯅꯔꯤꯅ ꯃꯍꯥꯛꯀꯤ ꯄꯦꯁꯦꯟ ꯑꯃ ꯂꯩ, ꯁꯅꯥꯒꯤ ꯌꯥ ꯑꯃ ꯍꯥꯞꯇꯧꯕꯅꯤ, ꯃꯔꯝ ꯑꯁꯤꯅ ꯍꯥꯏꯔꯤꯕ ꯀꯦꯃꯤꯀꯦꯜ ꯑꯁꯤ ꯈꯔ ꯗꯔꯀꯥꯔ ꯑꯣꯏ ꯍꯥꯏꯔꯝꯃꯤ꯫ ꯃꯇꯧ ꯑꯁꯨꯝꯅ ꯀꯤꯅꯔꯤꯅ ꯁꯅꯥ ꯌꯣꯟꯕ ꯃꯤꯑꯣꯏ ꯑꯁꯤꯗꯒꯤ ꯀꯦꯃꯤꯀꯦꯜ ꯑꯁꯤ ꯂꯧꯔꯝꯃꯤ꯫ ꯑꯗꯨꯕꯨ ꯃꯍꯥꯛꯅ ꯄꯤꯔꯛꯂꯤꯕꯁꯤꯗꯤ ꯁꯅꯥꯒꯤ ꯌꯥ ꯑꯃ ꯍꯥꯞꯄꯗ ꯗꯔꯀꯥꯔ ꯑꯣꯏꯕ ꯆꯥꯡꯁꯤ ꯈꯛꯇꯅꯤ꯫ ꯀꯤꯅꯔꯤꯅꯗꯤ ꯁꯤꯗꯤ ꯌꯥꯝꯃꯟꯗꯦ ꯍꯥꯏꯅ ꯈꯜꯂꯝꯃꯤ꯫ ꯃꯔꯝ ꯑꯁꯤꯅ ꯃꯍꯥꯛꯅ ꯃꯃꯥꯡꯗ ꯇꯧꯈꯤꯕ ꯃꯑꯣꯡꯁꯤꯒ ꯆꯞ ꯃꯥꯟꯅꯅ ꯑꯇꯣꯞꯄ ꯁꯅꯥ ꯌꯣꯟꯕ ꯗꯨꯀꯥꯟ ꯑꯃꯗ ꯑꯃꯨꯛ ꯆꯠꯂꯝꯃꯤ꯫ ꯅꯨꯄꯥꯁꯤꯒ ꯑꯃꯨꯛ ꯈꯪꯅꯔꯝꯃꯤ꯫ ꯃꯉꯣꯟꯗꯒꯤꯁꯨ ꯀꯦꯃꯤꯀꯦꯜ ꯑꯁꯤ ꯂꯧꯔꯝꯃꯤ꯫ ꯍꯧꯖꯤꯛꯇꯤ ꯀꯤꯅꯔꯤꯒꯤ ꯃꯐꯝꯗ ꯃꯍꯥꯛꯀꯤ ꯃꯕꯨꯡ ꯑꯃꯁꯨꯡ ꯚꯥꯕꯤꯕꯨ ꯍꯥꯠꯄ ꯀꯣꯟꯅꯅꯕꯒꯤ ꯆꯥꯡꯒꯤ ꯀꯦꯃꯤꯀꯦꯜ ꯃꯍꯥꯛꯀꯤ ꯃꯐꯝꯗ ꯂꯩꯔꯝꯃꯤ꯫ ꯃꯁꯤꯒꯤ ꯃꯇꯨꯡꯗ ꯃꯍꯥꯛꯅ ꯀꯦꯞꯁꯨꯜ ꯑꯍꯥꯡꯕ ꯈꯔ ꯑꯦꯔꯦꯟꯖ ꯇꯧꯔꯝꯃꯤ꯫ ꯀꯦꯃꯤꯀꯦꯜꯁꯤꯡ ꯑꯁꯤ ꯃꯍꯥꯛꯅ ꯀꯦꯞꯁꯨꯜ ꯑꯁꯤꯗ ꯍꯥꯟꯖꯤꯜꯂꯝꯃꯤ꯫ ꯀꯤꯅꯔꯤꯒꯤ ꯃꯐꯝꯗ ꯀꯦꯃꯤꯀꯦꯜ ꯑꯁꯤ ꯌꯥꯎꯕ ꯑꯉꯥꯡꯕ ꯑꯃꯁꯨꯡ ꯍꯪꯒꯥꯝ ꯃꯄꯥꯜ ꯃꯆꯨꯒꯤ ꯀꯦꯞꯁꯨꯜ ꯈꯔ ꯂꯩꯔꯝꯃꯤ ꯑꯃꯗꯤ ꯃꯍꯥꯛꯅ ꯀꯦꯞꯁꯨꯜ ꯃꯌꯥꯝꯁꯤ ꯄ꯭ꯂꯥꯁꯇꯤꯛ ꯕꯣꯇꯜ ꯑꯃꯗ ꯍꯥꯜꯂꯒ ꯊꯝꯃꯤ꯫ ꯀꯤꯅꯔꯤꯅ ꯃꯕꯨꯡꯗ ꯍꯨꯒꯤ ꯏꯁꯤꯡ ꯄꯤꯊꯛꯂꯕ ꯃꯇꯨꯡꯗ ꯃꯕꯨꯡꯅ ꯇꯧꯐꯝ ꯈꯪꯗꯅ ꯆꯩꯅꯥ ꯈꯥꯡꯅ ꯐꯃꯨꯡꯗ ꯇꯥꯗꯨꯅ ꯂꯩꯕꯗꯨ ꯎꯔꯒ ꯃꯉꯣꯟꯗ ꯃꯤꯅꯨꯡꯁꯤꯒꯤ ꯋꯥꯈꯜ ꯃꯆꯦꯠ ꯑꯃ ꯐꯥꯎꯕ ꯐꯥꯎꯔꯛꯂꯝꯗꯦ꯫ ꯃꯕꯨꯡꯅ ꯅꯥꯗꯨꯅ ꯂꯩꯔꯤꯕꯁꯤ ꯊꯥ 7-8 ꯐꯥꯖꯤꯜꯂꯛꯄꯁꯤꯗ ꯀꯤꯅꯔꯤ ꯍꯧꯖꯤꯛꯇꯤ ꯃꯕꯨꯡꯕꯨ ꯌꯥꯝꯅ ꯊꯨꯅ ꯁꯤꯍꯟꯅꯤꯡꯕ ꯐꯥꯎꯔꯝꯃꯤ꯫ ꯃꯔꯛꯁꯤꯗ ꯅꯔꯦꯟꯗ꯭ꯔ ꯄꯇꯦꯜꯒꯤ ꯐꯦꯃꯤꯂꯤ ꯂꯣꯏꯅꯃꯛ ꯃꯦꯒꯤ ꯇꯥꯡ 4ꯗ ꯃꯍꯥꯛꯀꯤ ꯃꯌꯥꯝꯕꯒꯤ ꯌꯨꯝꯗ ꯆꯠꯂꯝꯃꯤ꯫ ꯃꯐꯝꯁꯤꯗꯒꯤ ꯑꯃꯨꯛ ꯃꯦꯒꯤ ꯇꯥꯡ 5ꯗ ꯀꯨꯜ ꯗꯦꯕꯤ ꯃꯟꯗꯤꯔꯗ ꯂꯥꯏ ꯈꯨꯔꯨꯝꯕ ꯆꯠꯅꯕ ꯁꯦꯝ ꯁꯥꯔꯤꯀꯥꯟꯁꯤꯗ ꯖꯤꯒꯔꯒꯤ ꯍꯛꯆꯥꯡ ꯑꯃꯨꯛ ꯅꯨꯡꯉꯥꯏꯔꯛꯂꯝꯗꯦ꯫ ꯃꯇꯝꯁꯤꯗ ꯀꯤꯅꯔꯤꯅ ꯃꯕꯨꯡꯗ "ꯑꯩꯉꯣꯟꯗ ꯍꯤꯗꯥꯛ ꯑꯃ ꯂꯩ, ꯃꯁꯤ ꯆꯥꯔꯒꯗꯤ ꯌꯥꯝꯅ ꯊꯨꯅ ꯑꯅꯥꯕ ꯐꯒꯅꯤ" ꯍꯥꯏꯔꯝꯃꯤ꯫ ꯃꯕꯨꯡ ꯖꯤꯒꯔꯅ ꯆꯥꯔꯣꯏ ꯍꯥꯏꯔꯕꯁꯨ ꯀꯤꯅꯔꯤꯅ ꯃꯕꯨꯡꯗ ꯀꯦꯞꯁꯨꯜ ꯑꯁꯤ ꯅꯝꯗꯨꯅ ꯄꯤꯖꯔꯝꯃꯤ ꯑꯃꯁꯨꯡ ꯍꯨꯒꯤ ꯒ꯭ꯂꯨꯀꯣꯁ ꯌꯥꯎꯕ ꯏꯁꯤꯡ ꯑꯁꯤ ꯑꯃꯨꯛ ꯄꯤꯊꯛꯂꯝꯃꯤ꯫ ꯀꯦꯞꯁꯨꯜꯁꯦ ꯍꯦꯛ ꯆꯥꯕꯒ ꯖꯤꯒꯔ ꯑꯃꯨꯛ ꯍꯦꯟꯅ ꯃꯁꯥꯗꯨ ꯅꯨꯡꯉꯥꯏꯔꯛꯂꯝꯗꯦ꯫ ꯍꯣꯁꯄꯤꯇꯥꯜ ꯆꯠꯅꯕ ꯃꯍꯥꯛꯀꯤ ꯒꯥꯔꯤ ꯂꯩꯐꯝꯗ ꯆꯠꯂꯝꯃꯤ, ꯑꯗꯨꯕꯨ ꯀꯤꯅꯔꯤꯅ ꯃꯍꯥꯛꯀꯤ ꯃꯕꯨꯡꯒꯤ ꯒꯥꯔꯤ ꯁꯣ ꯂꯧꯊꯣꯛꯇꯨꯅ ꯃꯅꯥꯛꯇ ꯊꯝꯂꯝꯃꯤ, ꯃꯔꯝꯗꯤ ꯃꯕꯨꯡ ꯍꯣꯁꯄꯤꯇꯥꯜꯗ ꯊꯨꯅ ꯌꯧꯗꯅꯕꯅꯤ꯫ ꯃꯕꯨꯡꯒꯤ ꯑꯣꯏꯔꯤꯕ ꯐꯤꯕꯝꯗꯨ ꯀꯤꯅꯔꯤꯅ ꯂꯣꯏꯅ ꯎꯔꯤꯕꯅꯤ꯫ ꯒꯥꯔꯤꯒꯤ ꯁꯣꯁꯤ ꯀꯤꯅꯔꯤꯗ ꯂꯩꯔꯕꯁꯨ ꯃꯍꯥꯛꯅ ꯄꯤꯊꯣꯛꯂꯝꯗꯦ꯫ ꯑꯇꯣꯞꯄ ꯒꯥꯔꯤ ꯑꯦꯔꯦꯟꯖ ꯇꯧꯔꯒ ꯍꯣꯁꯄꯤꯇꯥꯜ ꯄꯨꯕꯗ ꯖꯤꯒꯔ ꯄꯇꯦꯜ ꯂꯝꯕꯤꯗ ꯁꯤꯕꯅꯤ꯫ ꯃꯇꯝꯁꯤꯗ ꯀꯅꯥꯅꯁꯨ ꯖꯤꯒꯔ ꯄꯇꯦꯜꯒꯤ ꯃꯤꯁꯤꯁꯤ ꯃꯤꯅ ꯍꯥꯠꯄꯅꯤ ꯍꯥꯏꯅ ꯈꯜꯂꯨꯗꯦ꯫ ꯀꯩꯒꯤꯅꯣ ꯍꯥꯏꯔꯒꯗꯤ ꯖꯤꯒꯔ ꯄꯇꯦꯜ ꯃꯇꯝ ꯀꯨꯏꯅ ꯃꯁꯥ ꯉꯝꯗꯅ ꯂꯩꯕꯅ ꯃꯔꯝ ꯑꯣꯏꯔꯒ ꯍꯥꯔꯠ ꯑꯦꯇꯦꯛ ꯇꯧꯔꯒ ꯁꯤꯕꯅꯤ ꯍꯥꯏꯅ ꯈꯜꯂꯝꯃꯤ꯫ ꯃꯁꯤꯒꯤ ꯃꯇꯨꯡ ꯀꯤꯅꯔꯤꯅ ꯑꯃꯨꯛ ꯃꯍꯥꯛꯀꯤ ꯚꯥꯕꯤ ꯚꯨꯃꯤ ꯄꯇꯦꯜꯁꯤ ꯍꯥꯠꯅꯕꯒꯤꯗꯃꯛ ꯇꯨꯃꯤꯟꯅ ꯍꯨ ꯆꯦꯟꯕ ꯏꯁꯤꯡꯁꯤ ꯄꯤꯊꯛꯄ ꯑꯃꯨꯛ ꯍꯧꯔꯝꯃꯤ꯫ ꯃꯁꯤꯅ ꯃꯔꯝ ꯑꯣꯏꯔꯒ ꯚꯨꯃꯤ ꯄꯇꯦꯜꯁꯨ ꯃꯁꯥꯁꯤ ꯌꯥꯝꯅ ꯁꯣꯟꯊꯔꯛꯂꯝꯃꯤ꯫ ꯍꯨ ꯌꯥꯎꯕ ꯏꯁꯤꯡꯁꯤ ꯃꯉꯥ ꯇꯔꯨꯛꯂꯛꯇꯪ ꯊꯛꯄꯗ ꯚꯨꯃꯤ ꯄꯇꯦꯜꯒꯤ ꯃꯁꯥꯁꯤ ꯌꯥꯝꯅ ꯁꯣꯟꯃꯟꯈꯤꯕꯅ ꯃꯦꯒꯤ ꯇꯥꯡ 31ꯗ ꯍꯣꯁꯄꯤꯇꯥꯜꯗ ꯑꯦꯗꯃꯤꯠ ꯇꯧꯔꯝꯃꯤ꯫ ꯃꯇꯝꯁꯤꯗ ꯚꯨꯃꯤꯒꯤ ꯃꯆꯥꯅꯨꯄꯤ ꯃꯍꯤ ꯃꯌꯨꯝꯗ ꯑꯉꯥꯡꯒꯤ ꯍꯤꯞꯐꯝꯁꯤꯗ ꯍꯤꯞꯇꯨꯅ ꯂꯩ꯫ ꯃꯕꯨꯡꯗꯤ ꯍꯥꯠꯈ꯭ꯔꯕꯅꯤ ꯑꯃꯁꯨꯡ ꯚꯥꯕꯤꯕꯨꯁꯨ ꯍꯥꯠꯅꯕꯒꯤ ꯄ꯭ꯔꯣꯁꯦꯁꯇꯅꯤ ꯂꯩꯔꯤꯕꯁꯤ꯫ ꯀꯤꯟꯅꯔꯤꯅ ꯈꯜꯂꯝꯃꯤ ꯃꯗꯨꯗꯤ ꯑꯉꯥꯡ ꯃꯆꯥ ꯃꯍꯤ ꯄꯇꯦꯜꯁꯤ ꯍꯤꯡꯗꯨꯅ ꯂꯩꯍꯧꯔꯒꯗꯤ ꯃꯇꯨꯡ ꯇꯥꯔꯛꯄꯗ ꯃꯄꯥꯒꯤ ꯂꯟ ꯊꯨꯝ ꯌꯦꯟꯅꯕꯗ ꯃꯍꯤꯒꯤꯁꯨ ꯄꯤꯐꯝ ꯊꯣꯛꯏ꯫ ꯃꯔꯝ ꯑꯁꯤꯅ ꯋꯥꯈꯜ ꯑꯁꯤꯒ ꯂꯣꯏꯅꯅ ꯃꯤꯅꯨꯡꯁꯤ ꯂꯩꯇ꯭ꯔꯕꯤ ꯁꯥꯒꯤ ꯋꯥꯈꯜ ꯆꯦꯟꯕꯤ ꯀꯤꯟꯅꯔꯤꯅ ꯊꯥ 14 ꯈꯛꯇ ꯉꯥꯏꯔꯤꯕꯤ ꯑꯉꯥꯡ ꯃꯆꯥ ꯃꯍꯤꯗꯁꯨ ꯀꯦꯃꯤꯀꯦꯜꯒꯤ ꯀꯦꯞꯁꯨꯜꯁꯤ ꯃꯆꯤꯟꯗ ꯊꯝꯃꯤ꯫ ꯀꯦꯞꯁꯨꯜꯁꯤ ꯄꯣꯞꯊꯣꯛꯇꯨꯅ ꯄꯨꯛꯅꯨꯡ ꯍꯦꯛ ꯌꯧꯈꯤꯕꯒ ꯌꯥꯝꯅ ꯊꯨꯅ ꯃꯍꯤꯒꯤ ꯃꯁꯥꯗꯨ ꯅꯨꯡꯉꯥꯏꯔꯛꯂꯝꯗꯦ꯫ ꯃꯁꯤꯒꯤ ꯃꯇꯨꯡꯗ ꯀꯤꯟꯅꯔꯤꯅ ꯏꯃꯨꯡ ꯃꯅꯨꯡꯒꯤ ꯃꯤꯗ ꯃꯍꯤꯁꯨ ꯁꯤꯖꯔ ꯇꯧꯔꯦ ꯍꯥꯏꯔꯝꯃꯤ꯫ ꯀꯤꯟꯅꯔꯤꯒꯤ ꯑꯟꯇꯤꯅ ꯑꯉꯥꯡ ꯄꯝꯈꯠꯇꯨꯅ ꯍꯣꯁꯄꯤꯇꯥꯜꯗ ꯄꯨꯔꯛꯂꯝꯃꯤ, ꯑꯗꯨꯕꯨ ꯗꯣꯛꯇꯔꯅ ꯃꯍꯤꯁꯨ ꯁꯤꯔꯦ ꯍꯥꯏꯔꯝꯃꯤ꯫ ꯄꯥꯎ ꯑꯁꯤ ꯈꯪꯂꯕ ꯃꯇꯨꯡ ꯌꯥꯝꯅ ꯊꯨꯅ ꯄꯨꯂꯤꯁꯅ ꯂꯩꯔꯣꯟ ꯆꯟꯈ꯭ꯔꯕꯤ ꯃꯍꯤꯒꯤ ꯍꯛꯆꯥꯡ ꯑꯃꯨꯛ ꯍꯟꯅ ꯂꯧꯊꯣꯛꯂꯝꯃꯤ꯫ ꯑꯁꯤꯕ ꯍꯛꯆꯥꯡ ꯄꯣꯁꯃꯣꯔꯇꯦꯝ ꯑꯃꯁꯨꯡ ꯐꯣꯔꯦꯟꯁꯤꯛ ꯑꯦꯛꯖꯥꯃꯤꯅꯦꯁꯟꯒꯤꯗꯃꯛ ꯍꯣꯁꯄꯤꯇꯥꯜꯗ ꯊꯥꯈꯤꯔꯝꯃꯤ꯫ ꯄꯨꯂꯤꯁꯅ ꯅꯔꯦꯟꯗ꯭ꯔ ꯄꯇꯦꯜꯒꯤ ꯌꯨꯝꯁꯤ ꯊꯤꯕ ꯍꯨꯝꯕ ꯇꯧꯕꯗ ꯑꯉꯥꯡꯕ ꯃꯆꯨꯒꯤ ꯀꯦꯞꯁꯨꯜ ꯃꯉꯥ ꯑꯃꯁꯨꯡ ꯍꯪꯒꯥꯝꯄꯥꯜ ꯃꯆꯨꯒꯤ ꯀꯦꯞꯁꯨꯜ ꯑꯅꯤ ꯐꯪꯂꯝꯃꯤ꯫ ꯃꯁꯤꯗꯁꯨ ꯅꯠꯇꯅ ꯀꯤꯟꯅꯔꯤꯅ ꯁꯤꯖꯤꯟꯅꯔꯤꯕ ꯃꯅꯥ ꯃꯁꯤꯡ ꯒ꯭ꯔꯥꯝ 50ꯃꯨꯛꯁꯨ ꯐꯪꯂꯝꯃꯤ꯫ ꯄꯨꯂꯤꯁꯅ ꯀꯤꯟꯅꯔꯤꯒꯤ ꯂꯦꯞꯇꯣꯞꯁꯨ ꯂꯧꯈꯠꯂꯝꯃꯤ꯫ ꯂꯦꯞꯇꯣꯞꯁꯤꯗꯅꯤ ꯃꯍꯥꯛꯅ ꯇꯣꯉꯥꯟ ꯇꯣꯉꯥꯟꯕ ꯀꯦꯃꯤꯀꯦꯜꯒꯤ ꯃꯇꯥꯡꯗ ꯔꯤꯁꯔꯆ ꯇꯧꯈꯤꯕꯁꯤ꯫ ꯃꯁꯤꯒꯤ ꯃꯇꯨꯡ ꯄꯨꯂꯤꯁꯅ ꯀꯤꯟꯅꯔꯤꯒꯤ ꯁ꯭ꯇꯦꯠꯃꯦꯟ ꯑꯃꯁꯨꯡ ꯑꯦꯚꯤꯗꯦꯟꯁꯇ ꯌꯨꯝꯐꯝ ꯑꯣꯏꯔꯒ ꯃꯍꯥꯛꯀꯤ ꯃꯊꯛꯇ ꯆꯥꯔꯖ ꯁꯤꯠ ꯐꯥꯏꯜ ꯇꯧꯗꯨꯅ ꯀꯣꯔꯠꯇ ꯄꯤꯁꯤꯜꯂꯝꯃꯤ꯫ ꯃꯁꯤꯒꯤ ꯃꯇꯨꯡ ꯄꯇꯟ ꯁꯦꯁꯟ ꯀꯣꯔꯠꯇ ꯀꯤꯟꯅꯔꯤꯒꯤ ꯀꯦꯁꯁꯤ ꯍꯤꯌꯥꯔꯤꯡ ꯇꯧꯕ ꯍꯧꯔꯝꯃꯤ꯫ ꯆꯍꯤ 3 ꯆꯪꯅ ꯍꯤꯌꯥꯔꯤꯡ ꯇꯧꯔꯕ ꯃꯇꯨꯡꯗ 2023ꯒꯤ ꯑꯦꯄ꯭ꯔꯤꯜꯒꯤ ꯇꯥꯡ 4ꯗ ꯀꯣꯔꯠꯅ ꯃꯕꯨꯡ ꯑꯃꯗꯤ ꯃꯕꯨꯡꯒꯤ ꯃꯆꯥꯅꯨꯄꯤ ꯍꯥꯠꯈꯤꯕ ꯑꯃꯁꯨꯡ ꯃꯍꯥꯛꯀꯤ ꯚꯥꯕꯤꯕꯨ ꯍꯥꯠꯅꯕ ꯍꯣꯠꯅꯈꯤꯕꯒꯤ ꯃꯔꯥꯜꯗ ꯀꯤꯟꯅꯔꯤ ꯃꯄꯨꯟꯁꯤ ꯆꯨꯞꯄ ꯖꯦꯜꯗ ꯂꯩꯅꯕꯒꯤ ꯗꯟꯗꯤ ꯄꯤꯔꯝꯃꯤ ꯑꯃꯁꯨꯡ ꯂꯨꯄꯥ 50,000ꯒꯤ ꯐꯥꯏꯟꯁꯨ ꯊꯤꯍꯜꯂꯝꯃꯤ꯫ ꯑꯗꯨꯕꯨ ꯅꯨꯃꯤꯠ ꯈꯔꯅꯤ ꯂꯩꯔꯒ ꯀꯤꯟꯅꯔꯤ ꯕꯦꯜ ꯐꯪꯂꯝꯃꯤ꯫ ꯃꯁꯤꯒꯤ ꯃꯇꯨꯡ ꯀꯤꯟꯅꯔꯤ ꯄꯇꯦꯜꯅ ꯁꯦꯁꯟ ꯀꯣꯔꯠꯅ ꯄꯤꯔꯛꯈꯤꯕ ꯆꯩꯔꯥꯛꯁꯤꯒꯤ ꯃꯥꯌꯣꯛꯇ ꯍꯥꯏ ꯀꯣꯔꯠꯇ ꯑꯃꯨꯛ ꯋꯥꯀꯠꯂꯝꯃꯤ꯫ 2023ꯒꯤ ꯃꯥꯔꯆꯀꯤ ꯇꯥꯡ 31ꯗ ꯍꯥꯏ ꯀꯣꯔꯠꯅ ꯂꯣꯋꯔ ꯀꯣꯔꯠꯅ ꯄꯤꯔꯛꯈꯤꯕ ꯆꯩꯔꯥꯛꯁꯤ ꯁꯁꯄꯦꯟ ꯇꯧꯔꯝꯃꯤ, ꯆꯠꯅꯕ ꯌꯥꯔꯣꯏ ꯍꯥꯏꯔꯝꯃꯤ꯫ ꯃꯁꯤꯒꯤ ꯃꯇꯨꯡ ꯀꯤꯟꯅꯔꯤ ꯖꯨꯗꯤꯁꯤꯌꯦꯜ ꯀꯁꯇꯗꯤꯗ ꯊꯥꯖꯤꯜꯂꯝꯃꯤ꯫ ꯃꯔꯛꯇ ꯅꯨꯃꯤꯠ 3ꯅꯤꯒꯤ ꯇꯦꯝꯄꯣꯔꯔꯤ ꯕꯦꯜꯁꯨ ꯐꯪꯂꯝꯃꯤ꯫ ꯑꯦꯄ꯭ꯔꯤꯜꯒꯤ ꯇꯥꯡ 3ꯗ ꯃꯍꯥꯛ ꯖꯦꯜꯗꯒꯤ ꯊꯣꯔꯛꯂꯝꯃꯤ꯫ ꯑꯦꯄ꯭ꯔꯤꯜꯒꯤ ꯇꯥꯡ 4ꯗ ꯀꯤꯟꯅꯔꯤ ꯃꯍꯥꯛꯀꯤ ꯂꯣꯌꯔ ꯃꯤꯇꯜ ꯄꯇꯦꯜꯒ ꯍꯥꯏ ꯀꯣꯔꯠ ꯃꯃꯥꯡꯗ ꯊꯦꯡꯅꯔꯝꯃꯤ꯫ ꯂꯣꯌꯔꯅ ꯀꯤꯟꯅꯔꯤꯗ ꯃꯍꯥꯛꯀꯤ ꯄꯥꯁꯄꯣꯔꯠ ꯄꯇꯟ ꯁꯦꯁꯟ ꯀꯣꯔꯠꯇ ꯁꯕꯃꯤꯠ ꯇꯧꯈꯤꯅꯕ ꯍꯥꯏꯔꯝꯃꯤ, ꯃꯔꯝꯗꯤ ꯋꯥꯐꯝ ꯑꯁꯤ ꯕꯦꯜꯒꯤ ꯀꯟꯗꯤꯁꯟꯗ ꯌꯥꯎꯔꯝꯃꯤ꯫ ꯀꯤꯟꯅꯔꯤꯅ ꯍꯣꯏ ꯍꯥꯏꯔꯝꯃꯤ, ꯑꯗꯨꯕꯨ ꯅꯨꯃꯤꯠꯁꯤꯃꯛꯀꯤ ꯅꯨꯃꯤꯗꯥꯡ ꯋꯥꯏꯔꯝꯒꯤ ꯄꯨꯡ 6ꯀ ꯃꯤꯅꯤꯠ 15ꯗ ꯀꯤꯟꯅꯔꯤꯅ ꯃꯍꯥꯛꯀꯤ ꯂꯣꯌꯔꯗ ꯋꯥꯠꯁꯑꯦꯞ ꯀꯣꯜ ꯇꯧꯗꯨꯅ ꯄꯥꯁꯄꯣꯔꯠ ꯁꯕꯃꯤꯠ ꯇꯧꯔꯣꯏ ꯍꯥꯏꯔꯝꯃꯤ꯫ ꯃꯍꯥꯛ ꯏꯟꯗꯤꯌꯥ ꯊꯥꯗꯣꯛꯇꯨꯅ ꯃꯄꯥꯟꯗ ꯆꯠꯄꯒꯤ ꯄ꯭ꯂꯥꯟ ꯂꯩ ꯍꯥꯏꯔꯝꯃꯤ꯫ ꯃꯍꯥꯛꯅ ꯂꯣꯌꯔꯗ ꯐꯦꯛ ꯑꯦꯐꯤꯗꯦꯕꯤꯠ ꯑꯃ ꯁꯦꯝꯃꯨ, ꯑꯗꯨꯒ ꯀꯤꯟꯅꯔꯤꯒꯤ ꯄꯥꯁꯄꯣꯔꯠ ꯂꯩꯇꯦ ꯍꯥꯏꯅ ꯁꯕꯃꯤꯠ ꯇꯧꯈꯣ ꯍꯥꯏꯔꯝꯃꯤ꯫ ꯃꯤꯇꯜ ꯄꯇꯦꯜꯅ ꯂꯤꯒꯦꯜꯒꯤ ꯑꯣꯏꯕ ꯃꯍꯥꯛꯀꯤ ꯇꯧꯐꯝ ꯊꯣꯛꯄꯗꯤ ꯇꯧꯔꯝꯃꯤ, ꯑꯗꯨꯕꯨ ꯐꯦꯛ ꯑꯦꯐꯤꯗꯦꯕꯤꯠꯇꯤ ꯁꯦꯝꯃꯣꯏ ꯍꯥꯏꯔꯝꯃꯤ꯫ ꯃꯇꯝꯁꯤꯗ ꯀꯤꯟꯅꯔꯤ ꯌꯥꯝꯅ ꯁꯥꯎꯔꯝꯃꯤ, ꯑꯗꯨꯒ ꯃꯤꯇꯜꯗ ꯀꯤꯍꯜꯂꯗꯨꯅ, "ꯀꯩꯒꯨꯝꯕ ꯑꯩꯅ ꯍꯥꯏꯕꯁꯤ ꯌꯥꯗ꯭ꯔꯒꯗꯤ ꯖꯤꯒꯔ ꯄꯇꯦꯜ ꯑꯃꯁꯨꯡ ꯃꯍꯤ ꯄꯇꯦꯜ ꯍꯥꯠꯈ꯭ꯔꯤꯕ ꯑꯁꯨꯃꯥꯏꯅ ꯅꯪ ꯑꯃꯗꯤ ꯅꯪꯒꯤ ꯅꯆꯥꯅꯨꯄꯤꯁꯨ ꯍꯥꯠꯀꯅꯤ" ꯍꯥꯏꯔꯝꯃꯤ꯫ ꯃꯈꯣꯏ ꯑꯅꯤ ꯃꯔꯩ ꯌꯥꯝꯅ ꯀꯨꯏꯅ ꯇꯧꯅꯔꯕ ꯃꯇꯨꯡ, ꯃꯊꯪꯒꯤ ꯅꯨꯃꯤꯠ ꯑꯦꯄ꯭ꯔꯤꯜꯒꯤ ꯇꯥꯡ 5ꯗ ꯂꯣꯌꯔ ꯃꯤꯇꯜ ꯄꯇꯦꯜꯅ ꯄꯨꯂꯤꯁ ꯁ꯭ꯇꯦꯁꯟꯗ ꯆꯠꯇꯨꯅ ꯀꯤꯟꯅꯔꯤꯒꯤ ꯃꯥꯌꯣꯛꯇ ꯔꯤꯄꯣꯔꯠ ꯑꯃꯈꯛ ꯐꯥꯏꯜ ꯇꯧꯔꯝꯃꯤ꯫ ꯍꯧꯖꯤꯛ ꯍꯧꯖꯤꯛ ꯀꯤꯟꯅꯔꯤ ꯄꯇꯦꯜ ꯕꯦꯜ ꯐꯪꯗꯨꯅ ꯐ꯭ꯔꯤꯗ ꯂꯩꯔꯤ꯫ ꯀꯦꯁ ꯑꯁꯤ ꯍꯥꯏ ꯀꯣꯔꯠꯇ ꯆꯠꯊꯔꯒ ꯂꯩꯔꯤ꯫ ꯋꯥꯔꯤꯁꯤꯗꯒꯤ ꯍꯦꯛ ꯄꯣꯛꯃꯤꯟꯅꯕ ꯏꯆꯤꯟ ꯏꯅꯥꯎꯗ ꯐꯥꯎꯕ ꯊꯥꯖꯕ ꯊꯝꯒꯅꯨ ꯍꯥꯏꯕꯒꯤ ꯃꯇꯥꯡꯗꯨ ꯌꯧꯔꯛꯂꯝꯃꯤ꯫ ꯑꯩꯈꯣꯏꯒꯤ ꯂꯩꯕꯥꯛꯁꯤꯒꯤ ꯂꯣꯁꯤꯅ ꯀꯃꯥꯏꯅ ꯇꯧꯕꯅꯣ ꯈꯪꯗꯦ꯫ ꯃꯔꯥꯜꯁꯨ ꯃꯁꯥꯅ ꯌꯥꯖꯔꯕ, ꯃꯍꯥꯛꯅ ꯇꯧꯈꯤ ꯍꯥꯏꯕꯒꯤ ꯑꯦꯚꯤꯗꯦꯟꯁꯁꯨ ꯂꯩꯔꯕꯁꯤꯗ ꯑꯃꯨꯛ ꯕꯦꯜꯗ ꯊꯥꯗꯣꯛꯇꯨꯅ ꯊꯝꯃꯤꯁꯤꯅ ꯀꯔꯝꯕ ꯂꯨꯞꯍꯣꯜ ꯂꯩꯕꯒꯤꯅꯣ? ꯀꯦꯁ ꯑꯁꯤꯗ ꯒ꯭ꯌꯥꯟ ꯇꯥꯗꯦ꯫ ꯏꯟꯗꯤꯌꯥꯗ ꯁꯤꯕꯒꯤ ꯗꯟꯗꯤꯁꯤ ꯄꯪꯄꯤ ꯄꯤꯗꯦ, ꯌꯥꯝꯅ ꯇꯥꯡꯅ ꯄꯤ꯫ ꯑꯗꯨ ꯑꯣꯏꯔꯒꯁꯨ ꯃꯄꯨꯟꯁꯤ ꯆꯨꯞꯄꯒꯤ ꯗꯟꯗꯤ ꯄꯤꯔꯤꯕꯁꯤ ꯑꯃꯨꯛ ꯁꯁꯄꯦꯟ ꯊꯝꯕ ꯍꯥꯏꯕꯁꯤ ꯀꯦꯁ ꯑꯁꯤꯗ ꯑꯁꯣꯏꯕ ꯈꯔꯗꯤ ꯂꯩꯔꯦ ꯇꯥꯛꯄꯅꯤ꯫ ꯀꯤꯟꯅꯔꯤꯅ ꯗꯣꯛꯇꯔ ꯑꯣꯏꯕꯒꯤ ꯈꯨꯗꯣꯡꯆꯥꯕ ꯂꯧꯔꯒ, ꯀꯦꯃꯤꯀꯦꯜ ꯁꯤꯖꯤꯟꯅꯔꯒ, ꯃꯍꯥꯛꯅ ꯂꯥꯏꯔꯤꯛ ꯂꯥꯏꯁꯨ ꯇꯝꯂꯨꯕꯒꯤ ꯋꯥꯈꯜ ꯂꯧꯁꯤꯡ ꯁꯤꯖꯤꯟꯅꯔꯒ ꯃꯤꯅꯨꯡꯁꯤ ꯂꯩꯇꯅ ꯃꯕꯨꯡꯒꯤ ꯏꯃꯨꯡꯕꯨ ꯂꯣꯏꯁꯤꯟꯅꯕ ꯍꯣꯠꯅꯈꯤꯕꯁꯤ ꯌꯥꯝꯅ ꯑꯔꯥꯟꯕ ꯑꯃꯈꯛꯅꯤ ꯍꯥꯏꯔꯒ ꯋꯥꯔꯤꯁꯤ ꯃꯇꯥꯡꯁꯤꯗ ꯂꯣꯏꯁꯤꯟꯖꯔꯒꯦ꯫ Thank you everyone.